ꯃꯇꯝ ꯑꯃꯗ ꯌꯥꯝꯅ ꯆꯥꯎꯔꯕ ꯈꯨꯜ ꯑꯃ ꯂꯩꯔꯝꯃꯤ꯫ ꯃꯗꯨꯒ ꯆꯞ ꯃꯥꯟꯅꯕ ꯑꯃꯁꯨ ꯊꯪꯅꯕꯗ ꯂꯩꯔꯝꯃꯤ꯫ ꯃꯃꯤꯡꯁꯨ ꯌꯥꯝꯅ ꯆꯠꯂꯤ, ꯁꯥꯡꯕꯁꯨ ꯌꯥꯝꯅ ꯁꯥꯡꯏ꯫ ꯃꯗꯨꯗ ꯌꯥꯝꯅ ꯂꯥꯏꯔꯕ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯃꯛꯅ ꯃꯁꯥ ꯀꯜꯂꯤꯉꯩꯗꯗꯤ ꯈꯔ ꯑꯗꯨꯝ ꯏꯃꯨꯡ ꯑꯁꯤ ꯁꯤꯜ ꯂꯥꯡꯕ ꯀꯣꯟꯅꯔꯝꯃꯤ꯫ ꯃꯥꯒꯤ ꯅꯨꯄꯥ ꯑꯗꯨꯅꯁꯨ ꯅꯨꯄꯤꯕꯨ ꯌꯥꯝꯅ ꯅꯨꯡꯁꯤꯖꯔꯝꯃꯤ꯫ ꯃꯥꯒꯤ ꯃꯅꯤꯡ ꯊꯨꯡꯍꯟꯕꯗꯤ ꯉꯝꯖꯗꯦ, ꯑꯗꯨꯕꯨ ꯍꯔꯥꯎ ꯃꯣꯃꯣꯟ ꯃꯤꯅꯣꯛꯇꯤ ꯇꯝꯍꯜꯂꯤ꯫ ꯌꯨꯝ ꯑꯗꯨꯁꯨ ꯌꯥꯝꯅ ꯃꯜꯂꯦ, ꯄꯥꯡꯅ ꯁꯥꯅꯅꯕ ꯂꯩꯔꯤꯕ ꯍꯥꯏꯕꯗꯨꯅꯤ꯫ ꯈꯪꯍꯧꯗꯅ ꯋꯥꯅ ꯂꯩꯔꯤꯉꯩ ꯃꯔꯛ ꯑꯗꯨꯗ ꯑꯃꯨꯛ ꯇꯣꯝꯕꯒꯤ ꯅꯨꯄꯤꯗꯨ ꯃꯤꯔꯣꯜꯂꯛꯂꯝꯃꯤ꯫ ꯃꯁꯤꯅ ꯃꯔꯝ ꯑꯣꯏꯔꯒ ꯌꯥꯝꯅ ꯑꯋꯥꯕ ꯑꯃ ꯍꯥꯏꯕꯗꯨ ꯑꯣꯏꯔꯝꯃꯤ꯫ ꯃꯥꯒꯤ ꯅꯨꯄꯤꯁꯨ ꯊꯥ ꯌꯥꯝꯁꯤꯜꯂꯛꯄꯗꯒꯤ ꯊꯕꯛ ꯁꯨꯕ ꯉꯝꯁꯤꯜꯂꯛꯇ꯭ꯔꯦ꯫ ꯃꯥꯁꯨ ꯊꯕꯛ ꯁꯨꯐꯝ ꯂꯩꯇꯕꯒ ꯉꯥꯎꯅ ꯆꯦꯜꯂꯤ꯫ ꯃꯥꯒꯤ ꯅꯨꯄꯤꯗꯤ ꯃꯁꯥ ꯁꯣꯛꯍꯟꯕ ꯌꯥꯗꯕꯅꯤꯅ ꯃꯥꯗꯤ ꯆꯥꯛ ꯆꯥꯕꯣꯏ ꯆꯥꯗꯕꯣꯏ ꯇꯧꯏ꯫ ꯌꯥꯝꯅ ꯇꯝꯊꯤꯕ ꯑꯃꯅ, ꯃꯇꯝ ꯑꯗꯨꯗ ꯏꯁꯤꯡ ꯏꯆꯥꯎ ꯑꯃꯨꯛ ꯇꯧꯁꯤꯜꯂꯛꯏ꯫ ꯃꯁꯤꯅ ꯃꯔꯝ ꯑꯣꯏꯔꯒ ꯇꯣꯝꯕ ꯄꯨꯡꯉꯥꯎ ꯉꯥꯎꯔꯦ꯫ ꯃꯥꯒꯤ ꯅꯨꯄꯤꯅ ꯑꯉꯥꯡ ꯎꯅꯕ ꯅꯨꯃꯤꯠ ꯑꯗꯨꯗ ꯅꯣꯡ ꯑꯗꯨ ꯀꯟꯅ ꯆꯨꯔꯛꯂꯝꯃꯤ꯫ ꯃꯗꯨꯅ ꯃꯔꯝ ꯑꯣꯏꯔꯒ ꯃꯌꯨꯝ ꯑꯗꯨꯁꯨ ꯂꯣꯏꯅ ꯅꯤꯡꯈꯥꯏꯔꯝꯃꯤ꯫ ꯑꯉꯥꯡ ꯑꯗꯨꯁꯨ ꯀꯞꯄꯅ ꯂꯣꯏꯔꯦ꯫ ꯃꯥꯒꯤ ꯅꯨꯄꯤꯅ, "ꯊꯝꯃꯣ, ꯑꯩꯒꯤ ꯈꯟꯒꯅꯨ꯫ ꯑꯉꯥꯡꯁꯦ ꯄꯨꯔꯒ ꯑꯇꯣꯞꯄ ꯃꯐꯝ ꯑꯃꯗ ꯑꯃꯨꯛꯇ ꯊꯝꯂꯨꯆꯨꯑꯣ꯫" "ꯀꯩꯅꯣ ꯅꯪꯅ ꯍꯥꯏꯔꯤꯕꯗꯣ? ꯑꯉꯥꯡ ꯑꯁꯤ ꯄꯨꯔꯒ ꯅꯪꯕꯨ ꯊꯥꯗꯣꯛꯂꯝꯂꯒ ꯑꯩꯅ ꯀꯝꯗꯧꯅ ꯆꯠꯀꯗꯧꯔꯤꯕꯅꯣ? ꯑꯩ ꯉꯝꯃꯣꯏ ꯅꯨꯄꯤ, ꯑꯩ ꯉꯝꯃꯣꯏ꯫" "ꯃꯗꯣ ꯅꯍꯥꯛ ꯈꯜꯂꯨꯒꯅꯨ꯫ ꯑꯉꯥꯡꯁꯦ ꯀꯟꯗꯕ ꯌꯥꯗꯕꯅꯤ꯫ ꯑꯩ ꯀꯩꯁꯨ ꯇꯧꯔꯣꯏ꯫ ꯆꯠꯂꯣ, ꯑꯉꯥꯡꯗꯣ ꯑꯝꯇ ꯄꯨꯈ꯭ꯔꯣ꯫ ꯃꯁꯤꯒꯤ ꯊꯨꯝꯃꯣꯛ ꯑꯁꯤꯗ ꯍꯥꯞꯇꯨꯅ ꯄꯨꯈ꯭ꯔꯣ꯫ ꯅꯣꯡꯁꯤꯁꯨ ꯀꯟꯁꯤꯜꯂꯛꯂꯦ, ꯏꯁꯤꯡꯁꯤꯁꯨ ꯂꯦꯞꯇꯅ ꯊꯨꯝꯖꯤꯜꯂꯛꯂꯦ꯫" ꯇꯣꯝꯕ ꯃꯥꯒꯤ ꯅꯨꯄꯤꯅ ꯃꯄꯤ ꯇꯥꯅ ꯑꯉꯥꯡ ꯑꯁꯤꯒꯤ ꯋꯥꯖꯕꯗꯨ ꯎꯕꯗ ꯍꯥꯏꯐꯝ ꯈꯪꯗ꯭ꯔꯦ꯫ "ꯐꯔꯦ ꯅꯨꯄꯤ, ꯅꯪꯅ ꯍꯥꯏꯕꯗꯣ ꯑꯩ ꯇꯧꯔꯒꯦ꯫ ꯏꯆꯥꯁꯦ ꯍꯥꯟꯅ ꯊꯝꯂꯝꯂꯒ ꯑꯩ ꯅꯪꯕꯨ ꯑꯃꯨꯛ ꯂꯧꯕ ꯂꯥꯛꯀꯦ꯫" ꯋꯥꯁꯦ ꯍꯥꯏꯔꯒ ꯇꯣꯝꯕꯅ ꯊꯨꯝꯃꯣꯛ ꯑꯗꯨꯗ ꯃꯆꯥꯕꯨ ꯍꯥꯞꯂꯦ, ꯑꯗꯨꯒ ꯃꯊꯛꯇ ꯆꯦꯔꯪ ꯈꯔ ꯆꯥꯎꯕ ꯑꯃꯅ ꯀꯨꯞꯁꯤꯜꯂꯦ꯫ ꯃꯗꯨꯁꯨ ꯑꯃꯨꯛ ꯑꯉꯥꯡ ꯑꯗꯨꯅ ꯁꯣꯔ ꯍꯣꯟꯕ ꯅꯨꯡꯉꯥꯏꯔꯣꯏꯗ꯭ꯔꯥ ꯍꯥꯏꯗꯨꯅ ꯃꯤꯄꯥꯏꯕ ꯄꯣꯛꯏ꯫ ꯑꯗꯨꯕꯨ ꯎꯄꯥꯏ ꯂꯩꯃꯟꯗꯕꯗꯒꯤ ꯑꯗꯨꯝ ꯈꯔ ꯀꯨꯞꯂꯦ꯫ ꯃꯆꯦꯠ ꯈꯔꯗꯤ ꯈꯜꯂꯦ, ꯑꯗꯨꯒ ꯃꯥꯅ ꯃꯀꯣꯛ ꯑꯗꯨ ꯅꯣꯟꯊꯩ꯫ ꯑꯁꯨꯝꯅ ꯃꯍꯥꯛ ꯅꯣꯡ ꯃꯔꯛꯇꯨꯗ ꯊꯣꯛꯂꯛꯂꯤ꯫ ꯏꯁꯤꯡ ꯑꯗꯨꯁꯨ ꯈꯨꯔꯨ ꯍꯦꯟꯖꯤꯜꯂꯛꯀꯗꯧꯔꯦ꯫ ꯌꯨꯝꯗꯒꯤ ꯀꯨꯝꯊꯔꯛꯄꯅꯤꯅ ꯁꯣꯔꯣꯛ ꯂꯝꯕꯤꯗꯗꯤ ꯈꯔ ꯑꯃꯨꯛ ꯉꯝꯊꯕꯅꯤꯅ ꯑꯥ ꯌꯧꯈ꯭ꯔꯦ꯫ ꯈ꯭ꯋꯥꯡꯒ ꯌꯧꯒꯗꯧꯔꯦ꯫ ꯏꯃꯨꯡ ꯑꯗꯨꯗꯅ ꯈꯔ ꯑꯃꯨꯛ ꯐꯩ꯫ ꯇꯣꯝꯕꯁꯨ ꯑꯗꯨꯝ ꯂꯥꯛꯏ꯫ ꯈꯪꯍꯧꯗꯅ ꯑꯃꯨꯛ ꯅꯣꯡ ꯑꯗꯨ ꯀꯜꯂꯛꯏ꯫ ꯃꯗꯨꯗ ꯃꯥꯁꯨ ꯈꯪꯏ꯫ ꯃꯥꯅ ꯄꯥꯏꯔꯤꯕ ꯊꯨꯝꯃꯣꯛ ꯑꯗꯨ ꯃꯈꯨꯠꯇꯒꯤ ꯅꯥꯟꯊꯈ꯭ꯔꯦ, ꯑꯗꯨꯒ ꯃꯥꯒꯤ ꯇꯨꯡꯂꯣꯝꯗ ꯑꯣꯏꯅ ꯆꯦꯟꯊꯈ꯭ꯔꯦ꯫ ꯃꯍꯥꯛ ꯊꯨꯝꯃꯣꯛ ꯑꯗꯨ ꯐꯪꯅꯅꯕ ꯊꯨꯅ ꯆꯦꯜꯂꯛꯂꯝꯃꯤ, ꯑꯗꯨꯕꯨ ꯏꯔꯩ ꯑꯗꯨꯅ ꯀꯟꯁꯤꯜꯂꯛꯄꯅ ꯊꯨꯝꯃꯣꯛ ꯑꯗꯨꯗꯤ ꯈꯔ ꯌꯥꯡꯕꯅꯤꯅ, ꯑꯉꯥꯡꯁꯨ ꯄꯤꯛꯄꯅꯤꯅ ꯊꯨꯅ ꯆꯦꯟꯊꯈ꯭ꯔꯦ꯫ ꯈꯨꯟꯖꯥꯁꯤꯡ ꯈꯔ ꯎꯍꯧꯕ ꯌꯥꯎꯏ꯫ ꯃꯈꯣꯏꯁꯨ ꯏꯁꯤꯡ ꯑꯗꯨ ꯀꯨꯝꯊꯕ ꯀꯤꯖꯔꯗꯨꯅ ꯀꯨꯝꯊꯈꯤꯗ꯭ꯔꯦ, ꯑꯗꯨꯝ ꯂꯩꯈ꯭ꯔꯦ꯫ ꯇꯣꯝꯕ ꯃꯆꯥꯅꯨꯄꯥꯗꯨ ꯎꯈꯤꯗ꯭ꯔꯦ꯫ ꯃꯍꯥꯛ ꯇꯧꯐꯝ ꯈꯪꯗꯅ ꯏꯁꯤꯡꯒꯤ ꯃꯌꯥꯏ ꯑꯗꯨꯗ ꯂꯦꯞꯇꯨꯅ ꯂꯩꯔꯝꯃꯤ꯫ ꯃꯥꯁꯨ ꯄꯥꯡꯒꯜ ꯁꯣꯟꯖꯤꯜꯂꯛꯄꯅ ꯏꯁꯤꯡ ꯑꯗꯨꯗ ꯄꯨꯊꯈ꯭ꯔꯦ꯫ ꯃꯈꯣꯡ ꯑꯗꯨ ꯐꯖꯅ ꯂꯦꯞꯄꯒꯤ ꯄꯥꯡꯒꯜ ꯂꯩꯈꯤꯗ꯭ꯔꯦ꯫ ꯃꯍꯥꯛꯁꯨ ꯏꯁꯤꯡ ꯑꯗꯨꯗ ꯂꯨꯞꯊꯈ꯭ꯔꯦ꯫ ꯀꯗꯥꯏꯗ ꯆꯠꯈ꯭ꯔꯕꯅꯣ ꯐꯥꯎꯒꯠꯂꯛꯈꯤꯗ꯭ꯔꯦ꯫ ꯁꯣꯝꯗ ꯃꯥꯒꯤ ꯅꯨꯄꯤꯁꯨ ꯃꯁꯥꯗꯨ ꯋꯥꯕꯒ ꯃꯇꯣꯝꯇ ꯀꯞꯂꯝꯃꯤ꯫ ꯏꯁꯤꯡꯁꯨ ꯊꯨꯝꯖꯤꯜꯂꯛꯄꯒ ꯌꯨꯝꯁꯨ ꯅꯦꯝꯃꯤꯗꯣ꯫ ꯑꯇꯩ ꯌꯨꯝꯁꯤꯡꯗꯤ ꯃꯊꯛꯁꯨ ꯁꯥꯕꯅꯤꯅ ꯈꯔ ꯑꯃꯨꯛ ꯐꯩ꯫ ꯇꯣꯝꯕꯤꯁꯨ ꯀꯞꯅ ꯀꯞꯅ ꯃꯄꯨꯔꯣꯏꯕ ꯑꯃꯗꯤ ꯃꯆꯥꯕꯨ ꯅꯤꯡꯁꯤꯡꯗꯨꯅ ꯃꯥꯁꯨ ꯏꯁꯤꯡ ꯑꯗꯨꯗ ꯂꯨꯞꯊꯈ꯭ꯔꯦ꯫ ꯏꯔꯥꯛꯅꯗꯨꯅ ꯃꯥꯁꯨ ꯌꯥꯏꯕꯤ ꯊꯋꯥꯏ ꯊꯥꯈ꯭ꯔꯦ꯫ ꯏꯁꯤꯡ ꯑꯗꯨ ꯁꯨꯝ ꯆꯦꯜꯂꯛꯏ꯫ ꯇꯥꯎꯊꯈ꯭ꯔꯤꯕ ꯑꯉꯥꯡ ꯑꯗꯨꯁꯨ ꯈꯨꯜ ꯑꯗꯨ ꯍꯦꯟꯗꯣꯔꯛꯂꯦ꯫ ꯑꯇꯣꯞꯄ ꯈꯨꯜ ꯌꯧꯔꯛꯂꯕꯗ ꯏꯁꯤꯡ ꯑꯗꯨ ꯌꯥꯝꯅ ꯅꯦꯝꯊꯔꯛꯂꯦ꯫ ꯀꯪꯐꯥꯜꯗ ꯃꯍꯥꯛ ꯏꯁꯤꯡ ꯑꯗꯨꯅ ꯍꯨꯝꯖꯤꯜꯂꯛꯏ꯫ ꯌꯨꯝ ꯑꯃꯒꯤ ꯃꯃꯥꯡꯗ ꯍꯦꯛ ꯇꯥꯁꯤꯜꯂꯛꯏ꯫ ꯑꯉꯥꯡ ꯑꯗꯨꯁꯨ ꯃꯕꯨꯛ ꯂꯥꯃꯟꯕꯅ ꯀꯞꯊꯣꯔꯛꯏ꯫ ꯌꯨꯝ ꯑꯗꯨꯒꯤ ꯃꯄꯨ ꯑꯍꯜ ꯑꯗꯨ ꯑꯉꯥꯡ ꯑꯃꯅ ꯀꯞꯄꯒꯤ ꯈꯣꯟꯖꯦꯜ ꯇꯥꯔꯛꯄꯗ ꯌꯥꯝꯅ ꯉꯛꯏ꯫ ꯀꯅꯥꯒꯤꯕꯨ ꯑꯣꯏꯔꯕꯖꯥꯠꯅꯣ ꯍꯥꯏꯅ ꯈꯟꯗꯨꯅ ꯃꯍꯥꯛ ꯊꯥꯎꯃꯩ ꯑꯃ ꯄꯨꯔꯒ ꯊꯣꯛꯂꯛꯏ꯫ ꯑꯍꯤꯡꯁꯤꯗꯕꯨ ꯀꯅꯥꯅꯣꯅꯦ? ꯊꯣꯡ ꯍꯥꯡꯗꯣꯔꯛꯄꯗ ꯑꯉꯥꯡ ꯑꯃ ꯊꯨꯝꯃꯣꯛꯇ ꯌꯥꯎꯗꯨꯅ ꯂꯩꯔꯝꯃꯤ꯫ ꯀꯨꯞꯂꯤꯕ ꯆꯦꯔꯪ ꯑꯗꯨꯁꯨ ꯑꯉꯥꯡ ꯑꯗꯨꯗ ꯅꯟꯁꯤꯜꯂꯤ꯫ ꯏꯁꯤꯡ ꯑꯗꯨꯁꯨ ꯈꯔ ꯌꯥꯎꯔꯤ ꯊꯨꯝꯃꯣꯛꯇꯨꯗ꯫ ꯃꯍꯥꯛ ꯊꯨꯅ ꯑꯉꯥꯡ ꯑꯗꯨ ꯂꯧꯈꯠꯄ ꯆꯠꯂꯤ꯫ ꯄꯝꯈꯠꯂꯛꯂꯗꯨꯅ ꯀꯞꯄ ꯑꯗꯨꯕꯨ ꯊꯦꯝꯃꯤ꯫ ꯀꯅꯥꯒꯤ ꯃꯆꯥꯕꯨ ꯑꯣꯏꯔꯖꯥꯠꯅꯣ ꯑꯍꯤꯡ ꯑꯁꯤꯗ ꯊꯨꯝꯃꯣꯛ ꯑꯁꯤꯒ? ꯑꯍꯜ ꯑꯗꯨꯁꯨ ꯅꯥꯀꯟꯗ ꯌꯦꯡꯊꯣꯛꯂꯨꯏ꯫ ꯏꯁꯤꯡ ꯏꯆꯥꯎꯗꯨ ꯎꯔꯦ꯫ ꯈꯔ ꯊꯥꯞꯅ ꯌꯦꯡꯂꯨꯕꯗ ꯏꯁꯤꯡ ꯑꯗꯨ ꯈꯔ ꯆꯥꯎꯕ ꯎꯏ꯫ ꯃꯥꯁꯨ ꯃꯥꯒꯤ ꯌꯨꯝ ꯇꯝꯅ ꯏꯁꯤꯡ ꯌꯧꯁꯤꯜꯂꯛꯇꯕ ꯂꯥꯏꯕꯛ ꯐꯩ ꯍꯥꯏꯅ ꯈꯜꯂꯝꯃꯤ꯫ ꯑꯍꯜ ꯑꯗꯨ ꯑꯉꯥꯡ ꯑꯗꯨꯗ ꯃꯨꯟꯅ ꯌꯦꯡꯉꯤ꯫ ꯃꯁꯛꯄꯨꯗꯤ ꯑꯗꯨꯝ ꯅꯨꯡꯁꯤ꯫ ꯑꯗꯨꯗ ꯃꯥꯒꯤ ꯅꯨꯄꯤꯁꯨ ꯊꯤꯍꯧꯗꯦ꯫ ꯑꯉꯥꯡ ꯑꯁꯤꯅ ꯀꯔꯤ ꯇꯧꯗꯣꯏꯅꯣ ꯈꯪꯗꯦ꯫ ꯑꯉꯥꯡ ꯑꯁꯤꯒꯤ ꯃꯃꯥ ꯃꯄꯥ ꯑꯗꯨꯁꯨ ꯇꯥꯎꯊꯔꯛꯂꯤꯕ ꯃꯆꯥꯁꯤꯒꯤ ꯈꯟꯕꯗ ꯁꯣꯏꯗꯅ ꯀꯞꯂꯝꯒꯅꯤ ꯈꯜꯂꯝꯃꯤ꯫ ꯃꯃꯥ ꯃꯄꯥ ꯑꯗꯨ ꯂꯥꯛꯄ ꯉꯥꯏꯕꯤꯔꯒꯦ ꯈꯜꯂꯤ꯫ ꯑꯉꯥꯡ ꯑꯗꯨ ꯏꯃꯨꯡꯗ ꯄꯨꯁꯤꯜꯂꯦ꯫ ꯁꯪꯒꯣꯝ ꯈꯔ ꯊꯤꯠꯂꯦ, ꯑꯗꯨꯒ ꯄꯤꯊꯛꯂꯝꯃꯤ꯫ "ꯑꯍꯤꯡꯁꯤꯗꯤ ꯇꯨꯝꯕ ꯌꯥꯒꯗꯧꯔꯤꯕ꯭ꯔꯥ? ꯑꯩꯗꯤ ꯀꯣꯛꯁꯦ ꯉꯥꯎꯒꯗꯧꯔꯤꯗ꯫" ꯑꯉꯥꯡ ꯑꯗꯨ ꯇꯨꯝꯍꯟꯅꯕ ꯍꯣꯠꯅꯕꯗ ꯑꯋꯥꯕ ꯑꯃ ꯑꯣꯏꯔꯦ꯫ ꯎꯆꯤꯟ ꯅꯥꯆꯤꯟꯅ ꯇꯨꯝꯈ꯭ꯔꯦ꯫ ꯑꯍꯜ ꯑꯗꯨꯁꯨ ꯇꯨꯝꯊꯈ꯭ꯔꯦ꯫ ꯅꯣꯡꯉꯥꯜꯂꯛꯄꯒ ꯃꯥꯅ ꯑꯃꯨꯛ ꯃꯤꯀꯞ ꯊꯣꯛꯂꯛꯄꯗ ꯑꯉꯥꯡ ꯑꯗꯨ ꯀꯞꯇꯨꯅ ꯂꯩꯔꯝꯃꯤ꯫ ꯃꯥꯁꯨ ꯃꯊꯥ ꯁꯥꯖꯤꯜꯂꯛꯂꯦ꯫ ꯁꯦꯜ ꯄꯥꯏꯕꯁꯨ ꯅꯠꯇꯦ, ꯃꯥꯗꯤ ꯁꯪꯒꯣꯝꯁꯨ ꯈꯖꯤꯛꯇ ꯉꯥꯏꯔꯦ꯫ ꯃꯃꯥ ꯃꯄꯥꯗꯨꯗ ꯊꯨꯅ ꯂꯥꯛꯂꯕꯗꯤ ꯍꯥꯏꯅ ꯈꯜꯂꯝꯃꯤ꯫ ꯈꯔ ꯂꯩꯕꯗꯨ ꯊꯤꯠꯂꯦ, ꯑꯗꯨꯒ ꯄꯤꯖꯔꯝꯃꯤ꯫ ꯃꯗꯨꯗꯗꯤ ꯈꯔ ꯐꯔꯦ꯫ ꯑꯃꯨꯛ ꯃꯍꯥꯛ ꯃꯄꯥꯟꯗ ꯊꯣꯛꯏ꯫ ꯀꯅꯥ ꯀꯅꯥ ꯂꯩꯕꯒꯦ ꯍꯥꯏꯅ ꯌꯦꯡꯉꯤ꯫ ꯏꯁꯤꯡ ꯏꯆꯥꯎꯗꯤ ꯈꯔ ꯍꯟꯊꯕꯒꯨꯝ ꯇꯧꯏ꯫ ꯀꯅꯥꯁꯨ ꯂꯥꯛꯄꯗꯤ ꯎꯗꯦ꯫ "ꯑꯉꯥꯡꯁꯤꯕꯨ ꯑꯩꯕꯨ ꯀꯩꯗꯧꯗꯣꯏꯅꯣ? ꯁꯦꯜꯁꯨ ꯂꯩꯕ ꯅꯠꯇꯦ, ꯃꯃꯥ ꯃꯄꯥꯁꯨ ꯂꯩꯇꯦ꯫ ꯑꯩꯗꯤ ꯊꯕꯛ ꯁꯨꯗꯨꯅ ꯁꯦꯜ ꯇꯥꯟꯕ ꯉꯝꯕꯁꯨ ꯅꯠꯇꯦ꯫ ꯀꯝꯗꯧꯅꯤ ꯇꯧꯔꯤꯁꯤꯗꯤ?" ꯑꯍꯜ ꯑꯗꯨꯁꯨ ꯀꯌꯥ ꯄꯨꯛꯆꯦꯜ ꯁꯦꯡꯕ ꯃꯤꯑꯣꯏ ꯑꯣꯏꯔꯝꯗꯦ꯫ "ꯑꯉꯥꯡ ꯑꯁꯦ ꯃꯃꯥ ꯃꯄꯥꯁꯨ ꯂꯥꯛꯇ꯭ꯔꯕꯅꯤꯅ ꯑꯩꯅ ꯌꯣꯟꯊꯣꯛꯈ꯭ꯔꯒꯦ, ꯑꯗꯨꯒ ꯁꯦꯜ ꯑꯣꯏꯅ ꯂꯧꯔꯒꯦ꯫ ꯏ ꯃꯔꯤꯁꯨ ꯅꯠꯇꯕꯁꯤꯕꯨ ꯌꯣꯛꯂꯒ ꯑꯩꯅ ꯀꯩꯗꯧꯔꯨꯅꯤ? ꯑꯩꯁꯨ ꯍꯤꯡꯗꯕ ꯌꯥꯗꯕꯅꯤ, ꯃꯥꯁꯨ ꯍꯤꯡꯖꯁꯅꯨ꯫" ꯑꯍꯜ ꯑꯗꯨꯅ ꯑꯌꯨꯛꯀꯤ ꯆꯥꯛ ꯆꯥꯊꯣꯛꯂꯒ ꯈꯔ ꯊꯥꯞꯅ ꯑꯉꯥꯡꯁꯤꯡꯒꯤ ꯂꯩꯐꯝ ꯑꯃ ꯂꯩꯕꯗꯨꯗ ꯄꯨꯔꯛꯏ꯫ "ꯌꯨꯝꯁꯤꯕꯨ ꯀꯅꯥ ꯀꯅꯥ ꯂꯩꯕꯒꯦ?" ꯊꯕꯛ ꯁꯨꯕ ꯅꯨꯄꯥ ꯑꯃ ꯊꯣꯛꯂꯛꯏ꯫ "ꯀꯅꯥ ꯍꯪꯕꯤꯒꯗꯕꯅꯣ, ꯑꯍꯜ?" "ꯀꯅꯥꯁꯨ ꯍꯪꯂꯣꯏꯗ꯫ ꯑꯉꯥꯡꯁꯦ ꯄꯤꯔꯝꯒꯦ ꯇꯧꯕ꯫" "ꯀꯅꯥꯒꯤ ꯑꯉꯥꯡꯅꯣꯅꯦ ꯅꯪꯒꯤꯁꯤꯕꯣ? ꯁꯦꯜꯒ ꯑꯣꯟꯅꯁꯤ ꯍꯥꯏꯕ ꯂꯥꯛꯂꯤꯕ꯭ꯔꯥ?" "ꯍꯣꯏ, ꯃꯥꯅꯤ꯫ ꯌꯥꯔꯒꯗꯤ ꯑꯃꯨꯛꯇ ꯃꯇꯦꯡ ꯇꯧꯕꯤꯕꯗ ꯀꯔꯤ ꯑꯀꯥꯏꯕ ꯂꯩꯕꯒꯦ?" "ꯑꯉꯥꯡꯗꯨꯕꯨ ꯅꯨꯄꯥꯔꯣ? ꯑꯩꯈꯣꯏꯗꯤ ꯅꯨꯄꯥ ꯅꯠꯇ꯭ꯔꯕꯗꯤ ꯂꯧꯗꯦ꯫ ꯅꯨꯄꯤꯗꯤ ꯌꯥꯝꯅ ꯁꯣꯜꯂꯤꯅꯦ꯫" "ꯅꯨꯄꯥꯅꯤ, ꯅꯨꯄꯥꯅꯤ꯫ ꯃꯁꯛꯀ ꯌꯥꯝꯅ ꯐꯖꯈ꯭ꯔꯕ ꯖꯥꯠꯅꯤ꯫ ꯌꯦꯡꯕꯤꯌꯨ꯫" "ꯌꯥꯔꯦ, ꯌꯥꯔꯦ꯫ ꯑꯩ ꯃꯍꯥꯖꯣꯟꯗꯣ ꯀꯧꯊꯣꯔꯛꯀꯦ꯫ ꯃꯥꯒ ꯋꯥꯔꯤ ꯁꯥꯟꯅꯕꯤꯔꯣ꯫" ꯑꯁꯨꯝꯅ ꯆꯥꯎꯕꯅ ꯃꯍꯥꯖꯣꯟ ꯕꯤꯔꯝꯕꯨ ꯀꯧꯔꯛꯏ꯫ "ꯑꯍꯜ, ꯑꯉꯥꯡꯁꯦ ꯊꯝꯂꯝꯒꯦ ꯍꯥꯏꯕ ꯅꯠꯇ꯭ꯔꯣ? ꯁꯦꯜꯕꯨ ꯀꯌꯥ ꯄꯤꯌꯨ ꯍꯥꯏꯔꯤꯕꯅꯣ?" "ꯑꯗꯨꯒꯤ ꯋꯥꯗꯤ ꯌꯥꯝꯅ ꯅꯠꯇꯦꯗ꯫ ꯈꯔꯈꯛ ꯑꯣꯏꯔꯕꯁꯨ ꯌꯥꯏ꯫" ꯃꯍꯥꯖꯣꯟ ꯑꯗꯨꯅ ꯁꯦꯜ ꯈꯔ ꯂꯧꯊꯣꯔꯛꯂꯒ ꯄꯤꯔꯝꯃꯤ꯫ ꯑꯗꯨꯒ ꯑꯉꯥꯡꯁꯨ ꯂꯧꯍꯧꯔꯦ꯫ ꯐꯖꯅꯒ ꯄꯝꯗꯦ꯫ ꯊꯕꯛ ꯁꯨꯕꯤ ꯅꯨꯄꯤ ꯑꯃ ꯀꯧꯔꯒ ꯑꯉꯥꯡ ꯑꯗꯨ ꯁꯦꯟꯅꯅꯕ ꯄꯤꯈ꯭ꯔꯦ꯫ ꯃꯍꯥꯖꯣꯟ ꯑꯗꯨꯅ ꯑꯉꯥꯡꯁꯤꯡ ꯑꯗꯨ ꯁꯦꯜ ꯄꯤꯗꯨꯅ ꯂꯩꯔꯒ ꯃꯈꯣꯏꯅ ꯆꯍꯤ 18 ꯍꯦꯛ ꯁꯨꯕꯗ ꯊꯕꯛ ꯁꯨꯍꯜꯂꯒ ꯁꯦꯜ ꯇꯥꯜꯍꯜꯂꯒ ꯃꯥꯅ ꯂꯧꯁꯤꯟꯅꯕ ꯁꯤꯜꯂꯤꯕꯅꯤ꯫ ꯐꯠꯈꯤꯗ꯭ꯔꯕ ꯃꯤꯑꯣꯏꯅꯤ꯫ ꯃꯥꯒꯤ ꯅꯨꯄꯤ ꯐꯥꯎꯕ ꯃꯥꯒ ꯂꯩꯃꯤꯟꯅꯕ ꯍꯪꯒꯣꯏ ꯍꯥꯏꯗꯨꯅ ꯃꯌꯨꯝꯗ ꯍꯟꯈ꯭ꯔꯕꯅꯤ꯫ ꯃꯆꯥꯗꯨꯁꯨ ꯃꯃꯥꯒꯤ ꯃꯇꯨꯡꯗ ꯏꯟꯅꯈ꯭ꯔꯦ꯫ ꯑꯁꯨꯝꯅ ꯑꯉꯥꯡ ꯃꯆꯥ ꯑꯗꯨ ꯃꯃꯤꯡ ꯊꯧꯕ ꯊꯣꯟꯗꯨꯅ ꯌꯣꯛꯄꯤꯔꯛꯂꯤ꯫ ꯊꯕꯛ ꯁꯨꯕꯤꯗꯨꯁꯨ ꯃꯍꯥꯖꯣꯟ ꯑꯗꯨꯅ ꯑꯉꯥꯡꯁꯤꯡ ꯑꯗꯨꯗ ꯃꯃꯥ ꯑꯃꯒꯤ ꯁꯛꯂꯣꯟꯗ ꯀꯥ ꯍꯦꯟꯅ ꯂꯨꯅ ꯇꯧꯒꯅꯨ ꯍꯥꯏꯕꯒꯤ ꯃꯥꯁꯨ ꯑꯉꯥꯡꯁꯤꯡ ꯑꯗꯨꯗ ꯃꯤꯅꯨꯡꯁꯤ ꯀꯌꯥ ꯎꯠꯇꯦ꯫ ꯃꯈꯣꯏꯅ ꯏꯃꯥ ꯍꯥꯏꯅ ꯍꯔꯥꯎꯅ ꯀꯧꯔꯛꯂꯕꯁꯨ ꯇꯨꯃꯤꯟꯅ ꯂꯦꯞꯇꯨꯅ ꯆꯩꯕꯤꯔꯝꯃꯤ꯫ ꯑꯁꯨꯝꯅ ꯊꯧꯕꯁꯨ ꯃꯈꯣꯏꯒꯤ ꯃꯔꯛꯇꯨꯗ ꯋꯥꯅ ꯆꯥꯎꯖꯔꯛꯂꯦ꯫ ꯍꯧꯖꯤꯛꯇꯤ ꯃꯍꯥꯛ ꯆꯍꯤ 10 ꯆꯞ ꯆꯥꯅ ꯁꯨꯔꯦ꯫ ꯃꯐꯝ ꯑꯗꯨꯗ ꯆꯥꯛꯁꯨ ꯅꯤꯡꯊꯤꯅ ꯑꯣꯛꯅꯅꯕ ꯄꯤꯖꯗꯦ, ꯈꯔ ꯈꯖꯤꯛ ꯄꯤꯖꯩ꯫ ꯅꯣꯡꯃꯗꯤ ꯊꯧꯕ ꯑꯃꯗꯤ ꯃꯔꯨꯞ ꯑꯅꯤꯒ ꯃꯈꯣꯏ ꯑꯍꯨꯝ ꯋꯥ ꯇꯥꯅꯔꯤ꯫ ꯆꯤꯡꯂꯦꯝꯕꯅ, "ꯊꯧꯕ, ꯆꯂꯥꯝꯕ, ꯀꯩꯒꯤꯅꯣ ꯃꯈꯣꯏꯅ ꯑꯩꯈꯣꯏꯕꯨ ꯆꯥꯛꯁꯨ ꯊꯟꯅ ꯄꯤꯖꯗꯦ? ꯑꯗꯨꯝ ꯁꯨꯃꯥꯏꯅ ꯊꯝꯃꯤꯁꯤꯕꯣ? ꯑꯩ ꯉꯔꯥꯡ ꯁꯨꯕ ꯄꯨꯛ ꯈꯣꯡꯗꯅ ꯇꯨꯝꯕ ꯌꯥꯗꯦ, ꯌꯥꯝ ꯋꯥꯖꯥꯠꯅꯤ꯫" "ꯑꯗꯨꯅꯤ, ꯀꯩꯅꯣ ꯈꯪꯗꯦꯃꯤ ꯃꯣꯏꯅ ꯈꯜꯂꯤꯁꯦ꯫ ꯑꯗꯨꯗ ꯌꯥꯝ ꯉꯛꯏꯗꯤ, ꯑꯩꯈꯣꯏꯁꯦ ꯃꯈꯣꯏꯒꯤ ꯃꯆꯥꯁꯨ ꯅꯠꯇꯦ ꯍꯥꯏ꯫ ꯑꯗꯨꯒ ꯀꯃꯥꯏꯅ ꯃꯐꯝ ꯑꯁꯤꯗ ꯂꯩꯔꯝꯂꯤꯕ? ꯇꯁꯦꯡꯅ ꯑꯩꯈꯣꯏꯒꯤ ꯑꯍꯜ ꯂꯃꯟꯁꯤꯡꯅ ꯑꯩꯈꯣꯏꯕꯨ ꯌꯣꯟꯊꯣꯛꯂꯝꯂꯤꯕ ꯖꯥꯠꯂꯥ? ꯑꯩꯗꯤ ꯑꯩꯒꯤ ꯑꯁꯦꯡꯕ ꯏꯃꯥꯒ ꯄꯥꯕꯨꯡꯒꯕꯨ ꯌꯥꯝ ꯎꯅꯤꯡꯏ꯫" ꯆꯂꯥꯝꯕꯅ, "ꯑꯩꯁꯨ ꯋꯥꯐꯝꯗꯣ ꯈꯜꯂꯤꯕꯅꯤ꯫ ꯈꯪꯗ꯭ꯔꯦꯗ, ꯀꯌꯥꯝ ꯀꯨꯏꯅ ꯁꯨꯃꯥꯏꯅ ꯂꯩꯈꯤꯗꯣꯏꯅꯣ? ꯑꯩꯗꯤ ꯆꯥꯛꯁꯦ ꯈꯔ ꯈꯔ ꯌꯥꯝꯅ ꯍꯥꯞꯄꯤꯌꯣꯅ ꯍꯥꯏꯅꯤꯡꯕꯅꯤ꯫ ꯑꯩꯈꯣꯏ ꯍꯥꯏꯁꯤꯔꯥ?" ꯆꯤꯡꯂꯦꯝꯕꯅ, "ꯌꯥꯔꯛꯀꯗꯕ ꯃꯥꯟꯗꯦ, ꯆꯩ ꯑꯣꯏꯅ ꯆꯥꯗꯅ꯫ ꯑꯩꯈꯣꯏꯁꯨ ꯑꯉꯥꯡ ꯑꯣꯏꯔꯁꯨ ꯆꯥꯛ ꯐꯥꯎꯕꯗꯤ ꯅꯤꯡꯊꯤꯅ ꯄꯤꯖꯕ ꯌꯥꯏꯗꯅ꯫ ꯑꯍꯜ ꯑꯣꯏꯕ ꯃꯈꯣꯏ ꯈꯛꯇ ꯄꯤꯖꯩ꯫ ꯋꯥꯐꯝ ꯑꯁꯦ ꯍꯧꯗꯣꯛꯂꯨꯔꯕꯗꯤ ꯑꯩꯈꯣꯏ ꯆꯩ ꯆꯥꯒꯅꯤ꯫ ꯑꯗꯨꯕꯨ ꯑꯩ ꯌꯥꯝꯅꯗꯤ ꯁꯥꯎꯅꯤꯡꯏ꯫ ꯍꯥꯏꯅꯤꯡꯏ, ꯆꯥꯕꯕꯨ ꯈꯖꯤꯛꯇ ꯆꯥꯔꯗꯤ ꯀꯃꯥꯏ ꯍꯤꯡꯗꯣꯏꯅꯣ? ꯑꯩꯈꯣꯏ ꯑꯍꯨꯝꯒꯤ ꯃꯔꯛꯇꯒꯤ ꯑꯃꯅ ꯑꯃꯨꯛ ꯍꯥꯏꯔꯒ ꯌꯦꯡꯁꯤꯕ꯫ ꯊꯧꯕ, ꯅꯪꯅ ꯑꯝꯇ ꯍꯥꯏꯒꯦꯔꯥ? ꯑꯁ, ꯑꯩꯗꯤ ꯀꯤꯗꯤ ꯀꯤꯍꯦ꯫ ꯇꯟꯗꯤ ꯌꯥꯝ ꯇꯟꯕꯅꯦ ꯑꯩ꯫ ꯑꯩꯈꯣꯏ ꯑꯃꯨꯛ ꯃꯊꯪꯗ ꯍꯥꯏꯒꯦꯕ꯫ ꯑꯩꯈꯣꯏꯁꯨ ꯑꯗꯨꯝ ꯁꯨꯃꯥꯏꯅ ꯂꯩꯊꯣꯛꯑꯗꯤ ꯌꯥꯔꯔꯣꯏꯕ꯫ ꯁꯦ, ꯅꯪ ꯑꯝꯇ ꯍꯥꯏꯌꯣꯕ꯫ ꯑꯩꯁꯦ ꯄꯨꯛ ꯈꯣꯡꯕꯗ ꯌꯥꯗ꯭ꯔꯦꯕ, ꯍꯧꯒꯠꯄ ꯉꯝꯗ꯭ꯔꯦꯕ꯫ ꯐꯔꯦ, ꯑꯩ ꯍꯥꯏꯔꯨꯔꯒꯦ꯫ ꯃꯊꯪꯗꯗꯤ ꯅꯣꯏꯅ ꯑꯃꯨꯛ ꯍꯥꯏꯌꯨꯀꯣ꯫" ꯃꯈꯣꯏ ꯑꯅꯤꯗꯨ ꯃꯀꯣꯛ ꯅꯣꯝꯃꯤ꯫ ꯊꯧꯕ ꯑꯁꯨꯝꯅ ꯀꯥꯗꯒꯤ ꯊꯣꯛꯂꯛꯏ, ꯑꯗꯨꯒ ꯃꯍꯥꯖꯣꯟ ꯅꯨꯄꯥ ꯑꯗꯨꯗ ꯍꯥꯏꯔꯛꯏ, "ꯆꯥꯛꯁꯦ ꯈꯔꯒ ꯌꯥꯝꯅ ꯍꯥꯞꯄꯤꯌꯨ ꯀꯀꯥ, ꯆꯥꯛ ꯌꯥꯝꯅ ꯂꯥꯝꯃꯤ꯫" ꯃꯍꯥꯖꯣꯟ ꯑꯗꯨꯅ ꯁꯥꯎꯅ, "ꯍꯦ, ꯀꯗꯥꯏꯗꯒꯤ ꯆꯥꯛꯅꯣ? ꯍꯥ? ꯆꯠꯂꯣ, ꯆꯠꯂꯣ꯫ ꯆꯥꯛ ꯑꯝꯇ ꯂꯩꯇꯦ꯫ ꯄꯤꯖꯔꯤꯕ ꯈꯔꯗꯨꯅ ꯌꯥꯔꯦ꯫" "ꯀꯩꯒꯤꯅꯣ ꯑꯩꯈꯣꯏꯕꯨ ꯀꯩꯁꯨ ꯂꯩꯇꯅ ꯈꯜꯂꯤꯁꯤꯕꯣ? ꯑꯩꯈꯣꯏꯁꯨ ꯑꯍꯦꯟꯕꯗꯤ ꯍꯥꯏꯖꯕ ꯅꯠꯇꯦꯗꯅ꯫ ꯆꯥꯛ ꯐꯥꯎꯕꯗꯤ ꯐꯖꯅ ꯆꯥꯖꯒꯦ ꯍꯥꯏꯖꯕꯅꯤ꯫ ꯑꯩꯈꯣꯏꯅ ꯁꯦꯠꯂꯤꯕ ꯐꯨꯔꯤꯠ ꯈꯣꯡꯒ꯭ꯔꯥꯎ ꯑꯁꯦ ꯑꯝꯇ ꯌꯦꯡꯉꯨ꯫ ꯑꯍꯟꯕ ꯀꯩꯕꯨ ꯌꯥꯎꯔꯤꯒꯦ? ꯍꯦ ꯑꯉꯥꯡ, ꯅꯪꯅꯦ, ꯃꯐꯝꯁꯤꯗ ꯂꯩꯅꯤꯡꯂꯕꯗꯤ ꯇꯨꯃꯤꯟꯅ ꯑꯗꯨꯝ ꯂꯩꯌꯨ꯫ ꯑꯩꯕꯨ ꯋꯥ ꯌꯥꯝꯅ ꯉꯥꯡꯍꯟꯒꯅꯨ꯫ ꯆꯠꯂꯣ, ꯅꯪꯒꯤ ꯀꯥꯗ ꯆꯪꯈ꯭ꯔꯣ꯫ ꯃꯁꯤꯗꯒꯤ ꯋꯥ ꯃꯈꯥ ꯇꯥꯔꯛꯂꯕꯗꯤꯅꯦ, ꯅꯍꯥꯛ ꯑꯩꯅ ꯑꯇꯣꯞꯄ ꯃꯐꯝ ꯑꯃꯗ ꯊꯥꯈ꯭ꯔꯒꯅꯤ꯫" ꯊꯧꯕꯅ, "ꯅꯪꯒꯤ ꯅꯆꯥ ꯅꯠꯇꯕ ꯑꯩꯕꯨ ꯀꯔꯤꯒꯤ ꯃꯐꯝ ꯑꯁꯤꯗ ꯊꯝꯂꯤꯕꯅꯣ? ꯑꯩꯒꯤ ꯑꯁꯦꯡꯕ ꯏꯃꯥ ꯄꯥꯕꯨꯡ ꯀꯅꯥꯅꯣ? ꯑꯗꯨꯒ ꯃꯐꯝ ꯑꯁꯤꯗ ꯃꯇꯧ ꯀꯝꯗꯧꯅ ꯂꯩꯔꯝꯂꯤꯕꯅꯣ?" "ꯃꯁꯤ ꯑꯉꯥꯡꯁꯦ ꯋꯥ ꯌꯥꯝ ꯉꯥꯡꯈ꯭ꯔꯦꯗ꯫ ꯅꯪꯒꯤ ꯅꯄꯥ ꯅꯃꯥꯗꯤ ꯃꯁꯛ ꯈꯪꯗꯦ꯫ ꯅꯪꯒꯤ ꯅꯄꯨꯅ ꯅꯪꯕꯨ ꯃꯐꯝ ꯑꯁꯤꯗ ꯌꯣꯟꯊꯣꯛꯑꯝꯕꯅꯤ꯫ ꯅꯪꯒꯤ ꯃꯃꯜ ꯑꯩꯅ ꯃꯇꯤꯛ ꯆꯥꯅ ꯄꯤꯈ꯭ꯔꯕꯅꯤ꯫ ꯍꯧꯖꯤꯛꯇꯤ ꯅꯪꯁꯦ ꯑꯩꯅ ꯂꯩꯔꯕꯅꯤ꯫ ꯑꯩꯒꯤ ꯃꯤꯅꯥꯏ ꯑꯣꯏꯕ ꯇꯥꯔꯦ ꯄꯨꯟꯁꯤꯒꯤ ꯑꯗꯨꯝ꯫" ꯊꯧꯕ ꯁꯥꯎꯅ ꯆꯦꯟꯁꯤꯜꯂꯛꯂꯒ ꯃꯥꯒꯤ ꯃꯈꯨꯠꯇ ꯃꯌꯥꯅ ꯆꯤꯛꯂꯛꯂꯝꯃꯤ꯫ "ꯑꯦ, ꯍꯦ, ꯊꯥꯗꯣꯛꯅꯦꯍꯦ, ꯅꯥꯏꯅꯦ, ꯊꯥꯗꯣꯛꯑꯣ ꯍꯥꯏꯕꯅꯤꯅꯦ ꯅꯪꯕꯣ꯫" ꯊꯧꯕ ꯃꯌꯥ ꯂꯧꯊꯣꯛꯇꯦ, ꯑꯗꯨꯝ ꯆꯤꯛꯏ꯫ "ꯍꯩ, ꯅꯈꯣꯏ ꯀꯅꯥ ꯀꯅꯥ ꯂꯩ? ꯃꯁꯦ, ꯃꯁꯤꯒꯤ ꯑꯉꯥꯡꯁꯦ ꯑꯝꯇ ꯂꯧꯊꯣꯛꯎ ꯂꯥꯎ꯫" ꯅꯨꯄꯥ ꯑꯃ ꯆꯦꯟꯁꯤꯜꯂꯛꯇꯨꯅ ꯊꯧꯕꯕꯨ ꯆꯤꯡꯊꯣꯛꯏ꯫ "ꯈꯪꯕ꯭ꯔꯥ ꯅꯪ? ꯑꯩꯕꯨ ꯅꯪꯒꯤ ꯃꯤꯅꯥꯏꯅꯤ ꯀꯥꯏꯅ꯫" ꯃꯍꯥꯖꯣꯟ ꯑꯗꯨ ꯃꯩ ꯍꯧꯅ ꯁꯥꯎꯔꯦ꯫ "ꯍꯩ, ꯃꯁꯤꯒꯤ ꯑꯉꯥꯡꯁꯤ ꯀꯥꯗ ꯄꯨꯁꯤꯜꯂꯨ꯫ ꯉꯁꯤꯗꯤ ꯃꯥꯕꯨ ꯄꯔꯥ ꯇꯝꯕꯤꯕꯒꯤ ꯅꯨꯃꯤꯠ ꯁꯨꯔꯕꯅꯤ꯫" ꯑꯁꯨꯝꯅ ꯅꯨꯄꯥꯗꯨꯅ ꯊꯧꯕꯕꯨ ꯃꯍꯥꯖꯣꯟꯒꯤ ꯀꯥꯗ ꯄꯨꯁꯤꯟꯈ꯭ꯔꯦ꯫ ꯃꯍꯥꯖꯣꯟ ꯑꯗꯨꯅ ꯆꯩ ꯑꯃ ꯄꯨꯔꯒ ꯆꯪꯈ꯭ꯔꯦ꯫ ꯊꯧꯕꯕꯨ ꯐꯨꯔꯝꯃꯤ꯫ ꯊꯧꯕ ꯆꯩꯐꯝ ꯃꯃꯤ ꯑꯗꯨꯗ ꯌꯥꯝꯅ ꯋꯥꯅ ꯈꯥꯡꯂꯝꯃꯤ꯫ ꯑꯁꯨꯝꯅ ꯃꯍꯥꯖꯣꯟ ꯑꯗꯨ ꯊꯣꯛꯂꯛꯏ꯫ "ꯆꯥꯏꯔꯦꯜ, ꯆꯠꯂꯣ꯫ ꯃꯁꯤꯒꯤ ꯑꯉꯥꯡꯁꯦ ꯎ ꯁꯨꯐꯝ ꯑꯗꯨꯗ ꯊꯝꯃꯨꯆꯣ꯫ ꯑꯁꯨꯛ ꯌꯥꯝꯅ ꯂꯝ ꯍꯦꯟꯕ ꯑꯉꯥꯡ ꯑꯁꯤꯕꯨ, ꯆꯠꯂꯣ, ꯃꯈꯨꯠꯁꯦ ꯄꯥꯏꯔꯒ ꯂꯥꯛꯇꯅ ꯆꯤꯡꯈꯣ꯫" ꯑꯁꯨꯝꯅ ꯅꯨꯄꯥ ꯑꯗꯨꯅ ꯊꯧꯕꯕꯨ ꯐꯨꯒꯦ ꯇꯧꯕꯗ ꯃꯈꯨꯠꯇ ꯇꯥꯔꯤꯕ ꯆꯩꯐꯝ ꯑꯗꯨꯗ ꯃꯥꯁꯨ ꯄꯥꯏꯕ ꯉꯝꯗꯦ꯫ ꯃꯍꯥꯖꯣꯟ ꯑꯗꯨꯅ ꯅꯨꯄꯥ ꯑꯗꯨꯒꯤ ꯌꯥꯡꯂꯦꯟꯗ ꯆꯩꯅ ꯀꯟꯊꯔꯛꯏ꯫ ꯃꯗꯨꯗꯒꯤ ꯃꯍꯥꯛꯁꯨ ꯊꯨꯅ ꯊꯧꯕꯕꯨ ꯄꯨꯔꯒ ꯆꯠꯈ꯭ꯔꯦ꯫ ꯊꯧꯕꯕꯨ ꯎ ꯁꯨꯐꯝꯗ ꯄꯨꯔꯛꯏ꯫ ꯃꯥꯁꯨ ꯀꯩꯝꯇ ꯍꯥꯏꯔꯝꯗꯅ ꯍꯜꯂꯛꯂꯦ꯫ ꯁꯣꯝꯗ ꯆꯂꯥꯝꯕ ꯑꯃꯗꯤ ꯆꯤꯡꯂꯦꯝꯕꯁꯨ ꯊꯧꯕꯒꯤ ꯄꯥꯎꯗꯨ ꯅꯨꯡꯉꯥꯏꯇꯕ ꯐꯥꯎꯏ꯫ "ꯑꯩꯈꯣꯏ ꯑꯅꯤꯅ ꯃꯥꯕꯨ ꯆꯠꯍꯜꯂꯝꯗ꯭ꯔꯕꯗꯤ ꯃꯍꯥꯛ ꯑꯩꯈꯣꯏꯒ ꯀꯥꯏꯅꯔꯝꯂꯣꯏ꯫ ꯑꯋꯥꯕ ꯆꯩꯅꯥ ꯑꯗꯨꯁꯨ ꯈꯪꯂꯝꯂꯣꯏ꯫ ꯑꯩꯁꯦ ꯌꯥꯝ ꯐꯠꯇꯦ ꯆꯤꯡꯂꯦꯝꯕ꯫" ꯆꯂꯥꯝꯕꯅ, "ꯑꯩꯁꯨꯅꯤ, ꯑꯩꯈꯣꯏ ꯑꯃꯨꯛ ꯍꯟꯅ ꯎꯅꯈꯤꯅꯤ ꯊꯥꯖꯗ꯭ꯔꯦꯀꯣ꯫ ꯑꯩꯈꯣꯏ ꯑꯅꯤꯅ ꯀꯝꯗꯧꯕ? ꯀꯌꯥꯝ ꯀꯨꯏꯅ ꯂꯩꯈꯤꯅꯤ ꯃꯐꯝꯁꯤꯗ? ꯃꯐꯝꯁꯤꯗ ꯂꯩꯔꯕꯗꯤ ꯑꯩꯈꯣꯏ ꯍꯤꯡꯒꯅꯤ ꯍꯥꯏꯕ ꯊꯥꯖꯗ꯭ꯔꯦ꯫ ꯑꯩꯒꯤ ꯋꯥꯗꯤ ꯇꯥꯟꯖꯥ ꯑꯃ ꯌꯦꯡꯂꯒ ꯂꯥꯞꯅ ꯆꯦꯟꯈ꯭ꯔꯁꯤꯔꯥ ꯍꯥꯏꯅ ꯈꯜꯂꯤ꯫ ꯑꯩ ꯁꯤꯗ ꯂꯩꯕ ꯉꯝꯃꯔꯣꯏ꯫" "ꯃꯗꯨꯃꯛꯅꯤ ꯑꯩꯅ ꯈꯜꯂꯤꯁꯤꯁꯨ꯫ ꯑꯩ ꯁꯤꯗ ꯂꯩꯅꯤꯡꯗ꯭ꯔꯦ꯫ ꯑꯗꯨꯗꯤ ꯍꯣꯔꯦꯟ ꯅꯨꯃꯤꯗꯥꯡ ꯋꯥꯏꯔꯝ ꯇꯥꯟꯖꯥ ꯌꯦꯡꯂꯒ ꯂꯣꯠꯂꯒ ꯆꯦꯟꯈ꯭ꯔꯁꯤꯔꯥ? ꯃꯣꯏꯅ ꯐꯥꯒꯦꯔꯥ ꯐꯥꯔꯣꯏꯔꯥ, ꯑꯩ ꯀꯩꯁꯨ ꯈꯟꯗ꯭ꯔꯦ꯫ ꯑꯩ ꯆꯦꯟꯗꯗꯤ ꯆꯦꯜꯂꯒꯦ꯫" "ꯑꯗꯨꯅ ꯐꯔꯅꯤ꯫ ꯃꯈꯣꯏꯒꯤ ꯃꯤꯅꯥꯏ ꯑꯣꯏꯗꯣꯏ ꯁꯔꯨꯛꯄꯨꯗꯤ ꯆꯦꯟꯈ꯭ꯔꯁꯦ꯫" ꯑꯁꯨꯝꯅ ꯃꯈꯣꯏ ꯑꯅꯤꯁꯨ ꯆꯦꯟꯅꯅꯕ ꯍꯥꯏꯗꯨꯅ ꯈꯟꯅꯔꯝꯃꯤ꯫ ꯅꯨꯃꯤꯗꯥꯡ ꯋꯥꯏꯔꯝ ꯇꯥꯁꯤꯜꯂꯛꯂꯦ꯫ ꯃꯈꯣꯏ ꯑꯅꯤꯗꯨ ꯇꯨꯃꯤꯟꯅ ꯊꯣꯛꯂꯛꯏ꯫ ꯐꯤ ꯑꯃꯨꯕ ꯑꯃꯅ ꯀꯨꯞꯁꯤꯜꯂꯤ꯫ ꯃꯈꯣꯏ ꯑꯅꯤꯗꯨ ꯂꯥꯏꯕꯛ ꯊꯤꯕꯗꯤ ꯃꯍꯥꯖꯣꯟꯗꯨꯒ ꯊꯦꯡꯅꯩ꯫ ꯑꯅꯤꯗꯨ ꯄꯥꯈꯠꯇꯕ ꯁꯥꯔꯝꯃꯤ꯫ "ꯅꯈꯣꯏ ꯑꯅꯤꯗꯤ ꯀꯗꯥꯏꯗꯅꯣ?" ꯅꯨꯄꯥ ꯑꯅꯤꯗꯨ ꯆꯞ ꯂꯦꯞꯄꯤ꯫ "ꯃꯄꯥꯟꯗ ꯉꯥꯏꯍꯥꯛ ꯍꯛꯆꯤꯠ ꯂꯥꯡꯒꯦ ꯇꯧꯕꯅꯤ꯫ ꯏꯐꯨꯟ ꯐꯨꯜꯂꯦ꯫" "ꯑꯗꯨꯒ ꯀꯔꯤꯒꯤ ꯐꯤ ꯏꯜꯂꯒ ꯅꯃꯥꯏ ꯀꯨꯞꯁꯤꯜꯂꯒ ꯆꯠꯂꯤꯕꯗꯨꯗꯤ?" "ꯀꯩꯁꯨ ꯇꯧꯗꯦ꯫ ꯂꯣꯛ ꯈꯔ ꯊꯨꯡꯒꯦ ꯇꯧꯕꯗ ꯏꯪꯉꯗꯤ ꯍꯥꯏꯗꯨꯅ ꯑꯃꯨꯛ ꯇꯧꯕꯅꯤ꯫ ꯀꯨꯏꯔꯣꯏ, ꯉꯥꯏꯍꯥꯛꯇꯪꯅꯤ꯫ ꯑꯗꯨꯒ ꯍꯜꯂꯛꯀꯦ꯫ ꯊꯣꯡꯒꯥꯜ ꯍꯦꯟꯗꯣꯛꯑꯣꯏꯌꯦ꯫" ꯃꯍꯥꯖꯣꯟ ꯑꯗꯨ ꯑꯅꯤꯗꯨꯒꯤ ꯋꯥꯗꯨꯗ ꯊꯥꯖꯔꯝꯃꯤ꯫ "ꯐꯔꯦ, ꯐꯔꯦ, ꯆꯠꯂꯨꯔꯣ꯫ ꯀꯨꯏꯔꯛꯀꯅꯨ꯫ ꯑꯩꯕꯨ ꯋꯥ ꯌꯥꯝꯅ ꯉꯥꯡꯍꯟꯒꯅꯨ꯫ ꯈꯨꯗꯣꯡꯊꯤꯕ ꯅꯪꯒꯅꯤ ꯍꯟꯗꯛꯇꯤ꯫" ꯆꯂꯥꯝꯕ ꯑꯃꯗꯤ ꯆꯤꯡꯂꯦꯝꯕ ꯀꯤꯅ ꯌꯦꯡꯅꯩ꯫ "ꯊꯨꯅ ꯍꯜꯂꯛꯀꯦ꯫" ꯃꯈꯣꯏ ꯑꯅꯤꯗꯨ ꯊꯣꯛꯈ꯭ꯔꯦ꯫ ꯌꯨꯝ ꯑꯗꯨꯒꯤ ꯀꯥꯆꯤꯟ ꯑꯃꯗ ꯂꯥꯛꯏ꯫ "ꯀꯃꯥꯏ ꯇꯧꯗꯣꯏꯅꯣ ꯑꯩꯈꯣꯏꯕꯨ? ꯑꯗꯨꯝ ꯂꯩꯕꯅ ꯐꯔꯗ꯭ꯔꯥ? ꯑꯩꯈꯣꯏ ꯁꯤꯕ ꯇꯥꯔꯦ꯫ ꯃꯈꯣꯏꯒꯤ ꯃꯤꯅꯥꯏ ꯑꯣꯏꯗꯨꯅ ꯑꯗꯨꯝ ꯂꯩꯕꯗꯤ ꯑꯩ ꯉꯝꯃꯣꯏ꯫ ꯑꯩ ꯍꯧꯖꯤꯛꯃꯛ ꯄꯥꯝꯕꯩ ꯑꯃ ꯊꯤꯗꯨꯅ ꯆꯦꯟꯈ꯭ꯔꯅꯤ꯫ ꯑꯗꯣ ꯑꯩꯗꯤ ꯅꯤꯛꯄꯅ ꯌꯥꯗ꯭ꯔꯦ꯫ ꯌꯥꯝ ꯀꯤꯔꯦꯕ꯫" "ꯌꯥꯝ ꯈꯜꯂꯨꯅꯨꯁꯦ꯫ ꯅꯪꯁꯦ ꯃꯤꯅꯥꯏ ꯑꯣꯏꯅꯕ ꯄꯣꯛꯂꯛꯄ ꯅꯠꯇꯦ꯫ ꯏꯃꯥ ꯏꯄꯥ ꯃꯁꯛ ꯈꯪꯗ꯭ꯔꯒꯁꯨ ꯑꯩꯈꯣꯏ ꯑꯅꯤꯃꯛ ꯃꯣꯏꯒꯤ ꯃꯈꯥꯗ ꯅꯣꯟꯖꯗꯨꯅ ꯀꯌꯥꯝ ꯀꯨꯏꯅ ꯍꯤꯡꯈꯤꯁꯦ ꯍꯥꯏꯅꯣ? ꯑꯩꯗꯤ ꯃꯁꯤꯒꯤ ꯋꯥꯡꯃꯁꯤꯗ ꯆꯣꯡꯊꯔꯒ ꯆꯦꯟꯈ꯭ꯔꯅꯤ꯫" ꯋꯥꯁꯦ ꯍꯥꯏꯔꯒ ꯆꯂꯥꯝꯕꯗꯨ ꯀꯥꯕ ꯍꯧꯔꯛꯂꯦ꯫ ꯂꯥꯏꯕꯛ ꯊꯤꯕꯗꯤ ꯃꯍꯥꯖꯣꯟ ꯑꯗꯨꯅ ꯊꯣꯡꯅꯥꯎꯗ ꯍꯥꯏꯐꯦꯠ ꯌꯦꯡꯊꯣꯔꯛꯄꯗ ꯎꯔꯝꯃꯤ꯫ "ꯍꯥꯏ, ꯉꯥꯏꯈꯣ, ꯂꯩꯔꯝꯃꯣꯕ, ꯈꯪꯒꯅꯤꯕ꯫ ꯍꯥꯏꯕ ꯏꯟꯗꯕ ꯑꯉꯥꯡ ꯑꯁꯤꯗꯤ ꯅꯨꯡꯉꯥꯏꯅꯤꯗꯅ꯫" ꯑꯁꯨꯝꯅ ꯃꯍꯥꯖꯣꯟ ꯑꯗꯨꯅꯁꯨ ꯃꯥꯒꯤ ꯊꯕꯛ ꯁꯨꯕꯁꯤꯡ ꯑꯗꯨ ꯀꯧꯔꯝꯃꯤ꯫ ꯆꯂꯥꯝꯕ ꯅꯨꯄꯥ ꯑꯃ ꯆꯦꯜꯂꯛꯄꯗꯨ ꯎꯕꯗ ꯄꯥꯈꯠꯂꯗꯨꯅ ꯃꯍꯥꯛ ꯆꯤꯡꯂꯦꯝꯕꯒꯤ ꯃꯀꯣꯛꯇ ꯅꯦꯠꯊꯔꯒ ꯍꯦꯛꯇ ꯆꯣꯡꯊꯈ꯭ꯔꯦ, ꯑꯗꯨꯒ ꯌꯥꯡꯅ ꯆꯦꯟꯈ꯭ꯔꯦ꯫ ꯅꯨꯄꯥꯁꯤꯡꯗꯣ ꯑꯃꯨꯛ ꯊꯣꯡꯒꯥꯜꯂꯣꯝꯗꯒꯤ ꯇꯥꯟꯅꯈꯤ, ꯑꯗꯨꯒ ꯆꯂꯥꯝꯕꯗꯤ ꯊꯤꯕ ꯐꯪꯈꯤꯗ꯭ꯔꯦ, ꯂꯣꯠꯈ꯭ꯔꯦ꯫ ꯁꯣꯝꯗ ꯆꯤꯡꯂꯦꯝꯕꯗꯤ ꯃꯊꯥ ꯁꯥꯕꯅ ꯂꯣꯏꯔꯦ, ꯅꯤꯛꯄꯅꯁꯨ ꯂꯣꯏꯔꯦ꯫ ꯃꯍꯥꯖꯣꯟꯗꯨ ꯁꯥꯎꯅ ꯆꯪꯂꯛꯇꯨꯅ ꯃꯉꯣꯟꯗ ꯈꯨꯄꯥꯛꯅ ꯊꯥꯔꯛꯏ꯫ "ꯑꯩꯉꯣꯟꯗ ꯁꯤꯡꯅꯕ ꯈꯪꯅꯤꯗꯅ ꯅꯪꯗꯤ꯫ ꯑꯄꯪꯅꯤꯅ ꯃꯥꯅ ꯁꯥꯟꯅꯔꯒ ꯃꯥꯗꯤ ꯆꯦꯟꯈ꯭ꯔꯦꯗꯅ꯫ ꯅꯪꯗꯤ ꯑꯩꯅꯅꯦ ꯄꯔꯥ ꯑꯃ ꯇꯝꯕꯤꯕ ꯇꯥꯔꯦꯗꯅ꯫" ꯃꯍꯥꯖꯣꯟ ꯑꯗꯨꯅ ꯆꯤꯡꯂꯦꯝꯕꯕꯨ ꯊꯤꯅ ꯐꯨꯔꯝꯃꯤ꯫ ꯆꯤꯡꯂꯦꯝꯕ ꯃꯈꯨꯠ ꯐꯅ ꯂꯣꯟꯅꯗꯨꯅ ꯐꯨꯗꯅꯕ ꯍꯥꯏꯖꯔꯝꯃꯤ꯫ ꯑꯗꯨꯕꯨ ꯃꯍꯥꯖꯣꯟ ꯑꯗꯨꯅ ꯇꯥꯕ ꯀꯧꯕ ꯂꯩꯈꯤꯗ꯭ꯔꯦ꯫ ꯆꯤꯡꯂꯦꯝꯕ ꯑꯋꯥꯕ ꯆꯩꯅꯥ ꯑꯗꯨ ꯈꯪꯂꯝꯃꯤ꯫ ꯉꯥꯏꯍꯥꯛꯀꯤ ꯃꯇꯨꯡꯗ ꯆꯂꯥꯝꯕ ꯇꯥꯟꯅꯈꯤꯕ ꯅꯨꯄꯥ ꯑꯗꯨ ꯍꯜꯂꯛꯂꯦ꯫ "ꯑꯉꯥꯡ ꯑꯗꯨꯗꯤ ꯀꯗꯥꯏ?" ꯈꯣꯝꯕꯅ, "ꯑꯉꯥꯡꯗꯣ ꯐꯪꯂꯛꯇ꯭ꯔꯦ꯫ ꯃꯍꯥꯛ ꯃꯥꯡꯈ꯭ꯔꯦ꯫ ꯀꯗꯣꯝꯗ ꯆꯦꯟꯈꯤꯕꯅꯣ ꯍꯥꯏꯕ ꯈꯪꯗ꯭ꯔꯦ꯫" ꯃꯍꯥꯖꯣꯟ ꯑꯗꯨꯅ ꯅꯨꯄꯥ ꯑꯅꯤꯗꯨ ꯈꯨꯄꯥꯛꯅ ꯊꯥꯔꯝꯃꯤ꯫ "ꯅꯊꯤꯕꯣꯡꯁꯨ ꯑꯩꯅ ꯊꯥꯛꯄ, ꯑꯗꯨꯒ ꯑꯩꯅ ꯊꯕꯛ ꯃꯆꯥ ꯑꯃꯈꯛ ꯁꯤꯟꯕꯕꯨ ꯃꯥꯏ ꯄꯥꯛꯍꯟꯕ ꯉꯝꯗꯦꯅꯦ꯫ ꯑꯣꯏꯔꯣꯏ, ꯅꯈꯣꯏꯁꯦ ꯁꯦꯜ ꯇꯤꯡꯅꯅꯕꯅꯤ꯫ ꯉꯁꯤꯗꯒꯤꯅꯦ ꯅꯈꯣꯏ ꯊꯕꯛ ꯑꯃꯠꯇ ꯂꯥꯛꯀꯅꯨ꯫ ꯑꯩꯕꯨ ꯃꯥꯏꯊꯤꯕ ꯄꯤꯍꯟꯕ ꯉꯥꯛꯇꯅꯤ꯫" ꯈꯣꯝꯕ ꯈꯨꯔꯨ ꯀꯨꯜꯂꯒ, "ꯃꯗꯨꯗꯗꯤ ꯍꯥꯏꯕꯤꯒꯅꯨ꯫ ꯃꯇꯨꯡꯗ ꯑꯩ ꯊꯕꯛ ꯈꯨꯗꯤꯡꯃꯛ ꯃꯥꯏ ꯄꯥꯛꯅꯕ ꯍꯣꯠꯅꯖꯒꯦ꯫" "ꯍꯩ, ꯍꯧꯒꯠꯂꯨ, ꯌꯦꯡꯅꯤꯡꯗꯦ꯫ ꯑꯩꯕꯨ ꯋꯥ ꯌꯥꯝꯅ ꯉꯥꯡꯍꯟꯒꯅꯨ꯫ ꯌꯥꯔꯦ, ꯆꯠꯈ꯭ꯔꯣ, ꯆꯠꯂꯣ꯫" ꯈꯣꯝꯕ ꯑꯃꯨꯛ ꯃꯈꯣꯡꯗ ꯀꯣꯟꯁꯤꯜꯂꯛꯏ꯫ ꯃꯍꯥꯖꯣꯟ ꯑꯗꯨꯅ ꯆꯩꯅ ꯐꯨꯊꯔꯛꯂꯝꯃꯤ꯫ ꯃꯗꯨꯗꯒꯤ ꯈꯣꯝꯕ ꯃꯈꯨꯠ ꯊꯥꯗꯣꯔꯛꯂꯦ꯫ "ꯅꯣꯏꯒꯨꯝꯕ ꯃꯤꯁꯤꯗꯤ ꯀꯩꯁꯨ ꯅꯠꯇꯦ, ꯈꯪꯉꯕ? ꯍꯧꯖꯤꯛꯃꯛ ꯅꯈꯣꯏ ꯑꯅꯤ ꯆꯠꯈꯤꯒꯗꯕꯅꯤ, ꯅꯠꯇ꯭ꯔꯕꯗꯤ ꯑꯩꯒꯤ ꯈꯨꯠꯇ ꯈꯨꯗꯣꯡꯊꯤꯕ ꯅꯪꯒꯅꯤ꯫" ꯅꯨꯄꯥ ꯑꯅꯤꯗꯨ ꯎꯄꯥꯏ ꯂꯩꯇ꯭ꯔꯦ, ꯑꯗꯨꯅ ꯃꯈꯣꯏ ꯑꯅꯤꯗꯨ ꯆꯠꯈꯤꯔꯝꯃꯤ꯫ ꯆꯤꯡꯂꯦꯝꯕꯅ ꯃꯥꯒꯤ ꯀꯥꯗ ꯑꯅꯥꯕꯗꯨ ꯈꯥꯡꯗꯨꯅ ꯂꯩ꯫ ꯊꯕꯛ ꯁꯨꯕꯤ ꯅꯨꯄꯤ ꯑꯗꯨꯅ ꯃꯍꯥꯖꯣꯟ ꯑꯗꯨ ꯎꯗꯅꯕ ꯇꯨꯃꯤꯟꯅ ꯍꯤꯗꯥꯛ ꯈꯔ ꯄꯨꯔꯛꯇꯨꯅ ꯇꯩꯕꯤꯔꯝꯃꯤ꯫ ꯃꯥꯁꯨ ꯊꯃꯣꯏ ꯄꯥꯟꯗꯕꯗꯤ ꯅꯠꯇꯦ, ꯃꯍꯥꯖꯣꯟꯒꯤ ꯃꯃꯥꯡꯗ ꯉꯥꯏꯍꯥꯛ ꯅꯨꯡꯁꯤꯗꯕ ꯁꯥꯕꯗꯨ ꯃꯉꯥꯏ꯫ ꯃꯈꯣꯏꯅ ꯏꯃꯥ ꯍꯥꯏꯅ ꯀꯧꯔꯛꯂꯕꯅꯤꯅ ꯀꯔꯝꯅ ꯊꯃꯣꯏ ꯄꯥꯟꯗꯕ ꯑꯃꯒꯨꯝꯅ ꯂꯩꯔꯨꯒꯅꯤ? ꯆꯤꯡꯂꯦꯝꯕꯕꯨ ꯊꯧꯅꯥ ꯍꯥꯞꯄꯤꯔꯝꯃꯤ꯫ ꯁꯣꯝꯗ ꯊꯧꯕꯗꯨ ꯍꯤꯗꯥꯝꯅ ꯎ ꯐꯥꯟꯐꯝꯗ ꯊꯤꯟꯕꯤꯔꯦ꯫ "ꯇꯥꯔꯤꯕ꯭ꯔꯥ ꯃꯅꯥꯎ? ꯃꯁꯤꯒꯤ ꯑꯉꯥꯡꯁꯦ ꯉꯁꯤꯗꯒꯤ ꯅꯪꯅ ꯗꯥꯏꯇ ꯂꯧꯒꯗꯕꯅꯤ꯫ ꯅꯪꯉꯣꯟꯗ ꯁꯤꯟꯅꯔꯕꯅꯤ꯫ ꯃꯥꯕꯨ ꯈꯔ ꯇꯥꯛꯄꯤꯌꯨ꯫ ꯇꯨꯝꯅꯅꯕ ꯐꯃꯨꯡꯁꯨ ꯑꯅꯤ ꯁꯨꯔꯝꯂꯣꯏ꯫ ꯅꯈꯣꯏ ꯑꯅꯤ ꯈꯔ ꯍꯦꯛ ꯋꯥꯃꯤꯟꯅꯔꯣꯀꯣ꯫" "ꯍꯣꯏ, ꯍꯣꯏ, ꯑꯗꯨꯝ ꯊꯝꯕꯤꯔꯝꯃꯣ, ꯌꯥꯔꯅꯤ꯫" ꯍꯤꯗꯥꯝꯅ ꯊꯧꯕꯕꯨ ꯁꯤꯟꯅꯔꯝꯂꯒ ꯍꯜꯂꯛꯂꯦ꯫ ꯊꯧꯕꯗꯤ ꯅꯨꯄꯥ ꯑꯗꯨ ꯐꯕꯣꯏ ꯅꯤꯡꯗꯅ ꯆꯪꯁꯤꯜꯂꯛꯏ, ꯑꯗꯨꯕꯨ ꯃꯅꯥꯎꯅ ꯃꯥꯕꯨ ꯏꯟꯊꯣꯔꯛꯏ꯫ "ꯍꯦ, ꯆꯪꯁꯤꯜꯂꯛꯀꯅꯨ꯫ ꯑꯩꯒꯤ ꯂꯥꯏꯕꯛꯁꯤꯗꯤꯕ, ꯊꯕꯛꯅꯒ ꯋꯥꯔꯀꯥꯟꯁꯤꯗ ꯃꯤ ꯃꯆꯥꯁꯦ ꯑꯃꯨꯛ ꯁꯦꯟꯅꯕ ꯇꯥꯔꯕ꯭ꯔꯥ? ꯅꯪꯅꯦ, ꯀꯩꯝꯇ ꯍꯥꯏꯔꯛꯀꯅꯨꯀꯣ ꯑꯩꯉꯣꯟꯗ꯫ ꯐꯃꯨꯡꯒ ꯑꯝꯇ ꯄꯨꯟꯃꯤꯟꯅꯔꯣꯏ꯫" "ꯀꯀꯥ ꯍꯤꯗꯥꯝꯅꯗꯤ ꯅꯪꯒ ꯄꯨꯟꯅ ꯇꯨꯝꯃꯤꯟꯅꯧ ꯍꯥꯏꯔꯝꯃꯤꯗꯨꯗꯤ꯫" "ꯃꯗꯨꯒꯤ ꯋꯥꯗꯣ ꯑꯃꯨꯛ ꯍꯟꯅ ꯍꯥꯏꯔꯛꯀꯅꯨ꯫ ꯃꯁꯛꯁꯤꯒ ꯐꯤꯔꯣꯜꯁꯤꯅ ꯃꯔꯣꯜ ꯑꯃ ꯃꯣꯠꯂꯤꯕ, ꯁꯦꯒꯥꯏꯔꯤꯕ꯫ ꯅꯪꯒ ꯇꯨꯝꯃꯤꯟꯅꯕ ꯉꯝꯃꯣꯏ꯫ ꯅꯪꯒꯤꯗꯤꯅꯦ, ꯇꯨ, ꯑꯁꯤꯗ ꯎꯄꯥꯛ ꯑꯃ ꯊꯥꯔꯤꯁꯦ, ꯑꯁꯤꯗ ꯐꯤ ꯑꯃ ꯊꯥꯔꯒ ꯇꯨꯝꯒꯗꯕ, ꯈꯪꯉꯦꯗꯅ? ꯅꯪꯉꯣꯟꯗ ꯂꯨꯅ ꯇꯧꯕꯤꯅꯤꯗꯤ ꯈꯜꯂꯨꯅꯨ꯫ ꯅꯪꯅ ꯅꯣꯡꯃꯗꯤ ꯀꯔꯤꯕꯨ ꯁꯨꯕ ꯉꯝꯗꯣꯏꯅꯣ? ꯆꯥꯛꯅ ꯃꯌꯥꯝ ꯃꯌꯥꯝ ꯆꯥꯒꯦ ꯍꯥꯏꯔꯛꯀꯅꯤꯅꯦ꯫" "ꯏꯌꯥꯝꯕ, ꯑꯩꯁꯨ ꯃꯤ ꯅꯠꯇꯕ꯭ꯔꯣ? ꯑꯩꯁꯨ ꯅꯪꯒꯨꯝꯕ ꯀꯅꯥꯝꯇ ꯂꯩꯖꯗ꯭ꯔꯕ ꯃꯤꯁꯛꯅꯤ꯫ ꯃꯁꯤꯒꯤ ꯑꯉꯥꯡꯁꯤꯗꯤ ꯃꯤ ꯁꯨꯝꯕꯒ ꯌꯥꯝ ꯍꯩꯖꯥꯅꯤꯅ꯫ ꯅꯪꯅ ꯑꯗꯨꯃꯥꯏꯅ ꯍꯥꯏꯔꯒ ꯊꯃꯣꯏꯒꯁꯦ ꯆꯥꯎꯊꯣꯔꯛꯀꯗꯕ ꯅꯠꯇꯦ꯫ ꯀꯅꯥꯁꯨ ꯂꯩꯇꯕꯁꯤꯅꯅꯦ ꯑꯩꯅ ꯁꯦꯜ ꯀꯟꯅ ꯇꯥꯅꯤꯡꯉꯤꯁꯦ, ꯇꯨꯡꯁꯤꯟꯅꯤꯡꯉꯤꯁꯦ꯫" ꯊꯧꯕ ꯊꯃꯣꯏ ꯌꯥꯝ ꯁꯣꯛꯂꯝꯃꯤ꯫ ꯁꯪꯁꯥꯔꯁꯤꯗ ꯃꯥꯕꯨ ꯅꯨꯡꯁꯤꯕꯤꯕ ꯀꯅꯥꯁꯨ ꯂꯩꯇ꯭ꯔꯕ ꯖꯥꯠꯂꯥ ꯍꯥꯏꯅ ꯈꯜꯂꯝꯃꯤ꯫ ꯃꯍꯥꯛ ꯀꯔꯤꯁꯨ ꯃꯈꯥ ꯇꯥꯖꯔꯨꯗꯦ꯫ "ꯏꯌꯥꯝꯕ, ꯑꯩꯅ ꯇꯧꯒꯗꯕ ꯉꯁꯤꯒꯤ ꯊꯕꯛ ꯑꯗꯣ ꯀꯔꯤꯅꯣ ꯍꯥꯏꯕꯤꯌꯨ꯫" "ꯏꯃꯨꯡꯗꯅꯦ ꯀꯣꯜ ꯂꯤꯛ ꯑꯃꯥꯡꯕ ꯂꯩꯍꯧꯕꯅꯤ꯫ ꯃꯗꯨ ꯍꯥꯟꯅ ꯄꯨꯊꯣꯛꯎꯆꯣ, ꯑꯗꯨꯒ ꯐꯦꯡꯗꯣꯛꯎꯆꯣ꯫ ꯑꯗꯨ ꯂꯣꯏꯔꯒ ꯁꯤꯗ ꯇꯥꯔꯤꯕ ꯎ ꯃꯆꯥꯁꯦ ꯈꯨꯜꯂꯒ ꯌꯨꯝꯂꯣꯟꯅꯕꯁꯤꯡꯗ ꯄꯤꯔꯨꯆꯣ꯫ ꯑꯗꯨꯒꯅꯦ, ꯁꯦꯜ ꯈꯔ ꯈꯔ ꯂꯧꯔꯛꯀꯗꯕꯅꯤ꯫" "ꯍꯣꯏ, ꯏꯌꯥꯝꯕ꯫" ꯑꯁꯨꯝꯅ ꯊꯧꯕꯗꯨ ꯀꯣꯜ ꯂꯤꯛ ꯐꯦꯡꯗꯣꯛꯂꯨꯔꯦ, ꯑꯗꯨꯒ ꯎ ꯃꯆꯥꯁꯤꯡꯗꯨ ꯈꯣꯝꯖꯤꯟꯕ ꯍꯧꯔꯛꯏ꯫ ꯕꯣꯔꯥꯗꯨꯁꯨ ꯈꯔ ꯑꯗꯨꯝ ꯆꯥꯎꯏ꯫ ꯃꯥꯁꯨ ꯋꯥꯅ ꯆꯤꯡꯗꯨꯅ ꯃꯊꯪ ꯃꯊꯪ ꯆꯪꯂꯨꯔꯦ, ꯑꯗꯨꯒ ꯁꯦꯜꯁꯨ ꯂꯧꯔꯛꯂꯦ꯫ ꯁꯦꯜ ꯑꯗꯨ ꯍꯜꯂꯛꯄꯒ ꯃꯅꯥꯎꯗ ꯄꯤꯔꯝꯃꯤ꯫ "ꯅꯪꯅ ꯑꯉꯥꯡ ꯑꯣꯏꯕꯤꯒꯦꯔꯥ ꯈꯪꯗꯦ, ꯁꯦꯜꯁꯦ ꯌꯥꯝꯅ ꯑꯗꯨꯝ ꯄꯤꯔꯛꯏꯅꯦ ꯁꯦ꯫ ꯁꯦ, ꯁꯦ, ꯅꯪꯒꯤꯅ ꯂꯨꯄꯥ 100ꯁꯦ ꯑꯣꯏꯔꯣ, ꯑꯩꯒꯤꯅ ꯑꯍꯜꯅꯤꯅꯅꯦ, 300 ꯑꯣꯏꯔꯅꯤ꯫" "ꯌꯥꯔꯗꯤ ꯑꯩꯈꯣꯏ ꯑꯅꯤ ꯆꯞ ꯆꯞ ꯃꯥꯟꯅꯅ ꯌꯦꯟꯅꯁꯤ꯫ ꯑꯩꯁꯨ ꯋꯥꯕ ꯃꯈꯩ ꯆꯠꯂꯨꯔꯤꯅꯤ꯫" ꯃꯅꯥꯎꯅ ꯃꯈ꯭ꯋꯥꯡ ꯃꯦꯠꯂꯒ, "ꯍꯦ, ꯋꯥ ꯌꯥꯝ ꯉꯥꯡꯒꯅꯨ꯫ ꯂꯨꯄꯥ 50 ꯈꯛꯇ ꯂꯧꯕ ꯄꯥꯝꯕ꯭ꯔꯥ? ꯍꯟꯊꯅ ꯄꯤꯌꯨ ꯍꯥꯏꯕ꯭ꯔꯣ? ꯑꯉꯥꯡ ꯑꯣꯏꯔꯗꯤ ꯑꯄꯤꯕ ꯈꯔꯗꯣ ꯂꯧ꯫ ꯄꯦꯟꯊꯣꯛꯄ ꯇꯝꯃꯨ꯫ ꯅꯪꯒꯨꯝꯕ ꯅꯊꯛꯀꯤ ꯑꯍꯜꯗ ꯋꯥ ꯉꯥꯡꯕꯁꯦ ꯊꯦꯡꯅꯗ꯭ꯔꯤꯅꯦ꯫ ꯃꯃꯥꯡꯗ ꯂꯩꯃꯤꯟꯅꯔꯝꯕ ꯑꯉꯥꯡꯁꯤꯡꯒ ꯑꯃꯠꯇ ꯃꯥꯟꯅꯗꯦ ꯅꯪꯁꯦ꯫" ꯊꯧꯕ ꯀꯩꯁꯨ ꯍꯥꯏꯗꯦ, ꯏꯃꯨꯡꯗ ꯆꯪꯒꯦ ꯇꯧꯏ꯫ "ꯀꯥꯏꯗꯅꯣ? ꯊꯕꯛ ꯌꯥꯝ ꯋꯥꯠꯂꯤꯀꯣ, ꯆꯪꯈꯤꯅꯨ꯫ ꯀꯞꯁꯤꯟꯅꯒꯦ ꯍꯥꯏꯔꯣ? ꯇꯥꯕꯤꯅꯕ ꯂꯩꯇꯦ꯫ ꯂꯥꯛꯑꯣ, ꯁꯤꯗꯒꯤ ꯁꯤꯡꯁꯦ ꯄꯨꯁꯤꯜꯂꯣ, ꯑꯗꯨꯒꯅꯦ, ꯆꯥꯛ ꯊꯣꯡꯅꯅꯕ꯫" ꯊꯧꯕ ꯁꯤꯡꯁꯤꯡꯗꯨ ꯄꯨꯁꯤꯟꯈ꯭ꯔꯦ, ꯑꯗꯨꯒ ꯉꯥꯏꯍꯥꯛꯇ ꯐꯝꯕꯅꯤ꯫ ꯃꯥꯁꯨ ꯑꯃꯨꯛ ꯀꯧꯁꯤꯜꯂꯛꯏ ꯃꯅꯥꯎꯅ꯫ "ꯍꯩ, ꯁꯦꯜ ꯄꯥꯝꯂꯒ ꯌꯥꯝꯅ ꯅꯨꯡꯉꯥꯏꯕ ꯄꯥꯝꯕꯒꯤ ꯋꯥꯔꯣ? ꯍꯥ? ꯂꯥꯎ ꯂꯥꯎ꯫ ꯁꯤꯒꯤ ꯎꯁꯦ ꯑꯃꯨꯛ ꯀꯛꯎ ꯂꯥꯎ꯫ ꯀꯩꯊꯦꯜ ꯐꯥꯎꯕꯗ ꯊꯣꯛꯂꯨꯈꯤꯒꯦ꯫" ꯃꯅꯥꯎꯗꯨ ꯊꯣꯛꯈ꯭ꯔꯦ꯫ ꯊꯧꯕꯗꯨ ꯇꯟꯅ ꯇꯟꯅ ꯃꯈꯨꯠ ꯃꯆꯥꯗꯨꯅ ꯋꯥꯅ ꯇꯧꯔꯤ꯫ "ꯑꯩꯕꯨ ꯁꯤꯗ ꯑꯗꯨꯝ ꯂꯩꯈꯤꯗ꯭ꯔꯥ? ꯅꯠꯇ꯭ꯔꯒꯅ ꯆꯦꯟꯈ꯭ꯔꯁꯤꯔꯥ? ꯆꯦꯟꯈꯤꯕꯅ ꯐꯒꯅꯤ꯫ ꯑꯩ ꯁꯤꯗ ꯁꯨꯝ ꯂꯩꯔꯗꯤ ꯁꯣꯏꯗꯅ ꯁꯤꯕ ꯇꯥꯏ꯫ ꯀꯩꯒꯤꯅꯣ ꯃꯤꯁꯤꯡꯁꯤꯅ ꯑꯩꯕꯨ ꯑꯁꯨꯛ ꯌꯥꯝꯅ ꯑꯣꯠꯄꯤꯔꯤꯕꯁꯤꯕꯣ? ꯑꯩꯒꯤ ꯏꯃꯥ ꯄꯥꯕꯨꯡꯗꯣ ꯑꯩꯕꯨ ꯀꯩꯝꯇ ꯅꯨꯡꯁꯤꯗ꯭ꯔꯕ ꯖꯥꯠꯂꯥ? ꯃꯈꯣꯏꯕꯨ ꯃꯁꯛꯁꯨ ꯈꯪꯖꯍꯧꯗꯦ꯫ ꯑꯩꯁꯦ ꯀꯌꯥꯗ ꯇꯣꯜꯂꯕꯅꯣ? ꯑꯩ ꯃꯐꯝꯁꯤꯗ ꯂꯩꯔꯔꯣꯏ꯫ ꯏꯌꯥꯝꯕꯗꯣ ꯍꯜꯂꯛꯇ꯭ꯔꯤꯉꯩ ꯑꯩ ꯊꯥꯞꯅ ꯆꯦꯜꯍꯧꯔꯒꯦ꯫" ꯑꯁꯨꯝꯅ ꯊꯧꯕ ꯏꯃꯨꯡꯗ ꯆꯪꯂꯛꯏ꯫ ꯃꯅꯥꯎꯅ ꯁꯦꯠꯄꯒꯤ ꯐꯤꯔꯣꯜ ꯈꯔꯁꯨ ꯈꯥꯎ ꯑꯃꯗ ꯍꯥꯞꯆꯤꯜꯂꯛꯏ, ꯑꯗꯨꯒ ꯆꯥꯅ ꯊꯛꯅꯅꯕꯁꯨ ꯈꯔ ꯍꯥꯞꯆꯤꯜꯂꯤ꯫ ꯁꯦꯜꯗꯤ ꯊꯤꯐꯝ ꯈꯪꯗꯦ, ꯑꯗꯨꯅ ꯃꯍꯥꯛ ꯊꯨꯅ ꯅꯥꯀꯜ ꯑꯃꯗ ꯆꯦꯜꯂꯛꯂꯝꯃꯤ꯫ ꯅꯨꯃꯤꯗꯥꯡ ꯋꯥꯏꯔꯝ ꯇꯥꯔꯦ, ꯃꯅꯥꯎꯁꯨ ꯍꯜꯂꯛꯏ꯫ ꯃꯥꯅ ꯍꯜꯂꯛꯄꯗ ꯊꯧꯕꯗꯤ ꯂꯩꯔꯝꯗ꯭ꯔꯦ꯫ ꯃꯥꯗꯤ ꯏꯃꯨꯡꯗꯒ ꯄꯣꯊꯥꯔꯤꯕ ꯖꯥꯠꯂ ꯈꯟꯗꯨꯅ ꯆꯩꯒꯦ ꯍꯥꯏꯗꯨꯅ ꯂꯥꯛꯄꯅꯤ, ꯑꯗꯨꯕꯨ ꯀꯅꯥꯁꯨ ꯂꯩꯔꯝꯗꯦ꯫ ꯃꯥꯒꯤ ꯐꯤꯔꯣꯜꯁꯨ ꯆꯥꯏꯊꯣꯛꯇꯨꯅ ꯂꯩꯔꯝꯃꯤ꯫ ꯃꯥꯒꯤ ꯐꯤꯔꯣꯜ ꯑꯍꯟꯕ ꯈꯔꯁꯨ ꯂꯩꯔꯝꯗ꯭ꯔꯦ꯫ ꯃꯅꯥꯎꯗꯨ ꯈꯣꯏꯗꯧ ꯊꯤꯠꯅ ꯁꯥꯎꯅꯤꯡꯂꯝꯃꯤ꯫ "ꯃꯁꯤꯒꯤ ꯑꯉꯥꯡꯁꯦ, ꯅꯪ ꯈꯪꯅꯤꯕ꯫ ꯅꯪ ꯑꯩꯅ ꯐꯅ ꯋꯥꯅ ꯂꯩꯖꯕ ꯐꯤꯔꯣꯜ ꯑꯗꯣ ꯍꯨꯔꯥꯟꯕ ꯉꯝꯃꯤꯗꯀꯣ꯫ ꯅꯪꯅ ꯆꯦꯟꯗꯅ ꯀꯌꯥꯝ ꯀꯨꯏꯅ ꯆꯦꯟꯒꯅꯤ? ꯍꯟꯊꯍꯜꯂꯛꯈꯣꯕ ꯅꯪ꯫" ꯁꯣꯝꯗ ꯊꯧꯕꯗꯨ ꯄꯥꯈꯠꯅ ꯀꯟꯅ ꯆꯦꯜꯂꯛꯏ꯫ ꯃꯥꯏꯀꯩ ꯈꯪꯗ ꯁꯨꯝ ꯍꯞꯇꯥ ꯑꯃ ꯍꯧꯖꯤꯟꯈ꯭ꯔꯦ꯫ ꯍꯧꯖꯤꯛꯇꯤ ꯐꯠꯇ꯭ꯔꯕ ꯃꯍꯥꯖꯣꯟ ꯑꯃꯗꯤ ꯃꯅꯥꯎꯒꯤ ꯂꯝ ꯑꯗꯨ ꯂꯥꯟꯊꯣꯔꯛꯂꯤ꯫ ꯃꯍꯥꯛ ꯁꯣꯔ ꯅꯦꯅꯥ ꯇꯥꯅ ꯍꯣꯟꯊꯩ꯫ ꯑꯗꯨꯕꯨ ꯌꯥꯝꯅ ꯂꯨꯔꯤꯕ ꯑꯃꯅ ꯆꯥꯅ ꯊꯛꯅꯕꯁꯨ ꯑꯝꯇ ꯂꯩꯇ꯭ꯔꯦ꯫ ꯃꯥꯒꯤ ꯂꯨꯄꯥ 100ꯇ ꯂꯩꯖꯕꯗꯨꯁꯨ ꯉꯔꯥꯡ ꯂꯣꯏꯁꯤꯟꯈ꯭ꯔꯦ꯫ ꯃꯍꯥꯛ ꯆꯥꯛ ꯂꯥꯝꯕꯗ ꯂꯣꯏꯔꯦ꯫ ꯆꯠꯄꯁꯨ ꯉꯝꯁꯤꯜꯂꯛꯇ꯭ꯔꯦ꯫ ꯇꯥꯂꯛ ꯑꯗꯨꯗ ꯑꯉꯥꯡ ꯑꯃꯅ ꯃꯃꯥꯅ ꯁꯦꯝ ꯄꯤꯔꯛꯄꯒꯤ ꯆꯥꯅꯤꯡꯗꯦ ꯍꯥꯏꯗꯨꯅ ꯂꯪꯊꯣꯔꯛꯂꯝꯃꯤ꯫ ꯃꯥꯒꯤ ꯃꯅꯥꯛꯇ ꯑꯣꯏꯅ ꯇꯥꯁꯤꯜꯂꯛꯂꯦ꯫ ꯃꯃꯥꯗꯨꯁꯨ ꯂꯩꯕꯥꯛꯇ ꯇꯥꯔꯕꯅꯤꯅ ꯈꯨꯟꯕ ꯐꯠꯇ꯭ꯔꯦ ꯍꯥꯏꯗꯨꯅ ꯑꯗꯨꯝ ꯆꯠꯈ꯭ꯔꯦ꯫ ꯊꯧꯕ ꯍꯔꯥꯎꯅ ꯁꯦꯝ ꯑꯗꯨ ꯂꯧꯁꯤꯜꯂꯒ ꯆꯥꯁꯤꯜꯂꯝꯃꯤ꯫ ꯃꯗꯨꯗꯒꯤ ꯃꯍꯥꯛ ꯅꯦꯅꯥ ꯇꯥꯅ ꯑꯃꯨꯛ ꯈꯔ ꯆꯠꯄ ꯍꯧꯈ꯭ꯔꯦ꯫ ꯅꯣꯡꯁꯨ ꯈꯪꯍꯧꯗꯅ ꯈꯥꯛꯂꯛꯏ꯫ ꯂꯝꯕꯤꯒꯤ ꯅꯥꯀꯟꯗ ꯁꯪ ꯃꯆꯥ ꯑꯃ ꯎꯏ, ꯃꯗꯨꯗ ꯃꯍꯥꯛ ꯆꯦꯟꯁꯤꯜꯂꯛꯏ꯫ ꯅꯣꯡꯗꯨꯁꯨ ꯖꯝ ꯖꯝ ꯇꯥꯔꯛꯏ꯫ ꯇꯥꯂꯛ ꯑꯗꯨꯗ ꯄꯥꯈꯪ ꯑꯃꯁꯨ ꯆꯦꯜꯂꯛꯏ꯫ ꯊꯧꯕꯁꯨ ꯏꯪꯂꯗꯨꯅ ꯐꯨꯔꯤꯠ ꯑꯅꯤ ꯑꯃꯨꯛ ꯂꯤꯠꯁꯤꯜꯂꯤ꯫ ꯄꯥꯈꯪ ꯑꯗꯨꯅ, "ꯏꯕꯨꯡꯉꯣ, ꯅꯪꯕꯨ ꯀꯗꯥꯏꯗꯅꯣ?" "ꯑꯩꯒꯤ ꯂꯩꯐꯝꯗꯤ ꯈꯪꯗꯦ, ꯏꯃꯥ ꯄꯥꯕꯨꯡꯁꯨ ꯈꯪꯗꯦ, ꯑꯗꯨꯕꯨ ꯑꯩ ꯐꯠꯇꯕꯁꯤꯡꯒꯤ ꯃꯈꯨꯠꯇꯒꯤ ꯆꯦꯟꯊꯣꯔꯛꯄꯅꯤ꯫" ꯋꯥꯗꯨꯗ ꯄꯥꯈꯪ ꯑꯗꯨ ꯉꯛꯅ, "ꯀꯔꯤꯅꯣꯅꯦ ꯅꯪꯅ ꯍꯥꯏꯗꯨꯕꯣ? ꯋꯥꯗꯨ ꯁꯦꯡꯅ ꯑꯝꯇ ꯍꯥꯏꯌꯨꯁꯦ꯫" ꯊꯧꯕꯅ ꯋꯥꯁꯤꯡ ꯑꯗꯨ ꯇꯝꯂꯦ꯫ "ꯑꯩꯒꯤꯅꯤ ꯍꯥꯏꯕꯗ ꯀꯅꯥꯁꯨ ꯂꯩꯇ꯭ꯔꯦ꯫ ꯑꯩꯗꯤ ꯂꯩꯐꯝꯁꯨ ꯂꯩꯇꯦ꯫ ꯑꯩꯒꯤ ꯃꯤꯡ ꯀꯦꯕ ꯀꯧꯏ꯫ ꯅꯪꯅ ꯍꯤꯡꯅꯕ ꯁꯦꯜ ꯂꯩꯇꯦ ꯍꯥꯏꯔꯕꯅꯤꯅ, ꯅꯪꯅ ꯁꯦꯜ ꯇꯥꯟꯅꯅꯕ ꯊꯕꯛ ꯑꯃ ꯑꯩꯅ ꯄꯤꯒꯅꯤ꯫ ꯑꯩꯒꯤ ꯑꯣꯖꯥꯒꯤ ꯃꯅꯥꯛꯇ ꯅꯪꯕꯨ ꯄꯨꯕꯤꯔꯒꯦ꯫" "ꯀꯔꯝꯕ ꯑꯣꯖꯥ? ꯀꯥꯏꯗ?" "ꯄꯥꯈꯠꯀꯅꯨ, ꯀꯩꯁꯨ ꯇꯧꯔꯣꯏ꯫ ꯑꯁ꯭ꯋꯥꯏꯗ ꯌꯥꯝꯅ ꯂꯥꯞꯄ ꯅꯠꯇꯦꯗ꯫ ꯑꯣꯖꯥꯗꯣ ꯌꯥꯝꯅ ꯐꯈ꯭ꯔꯕ꯫ ꯅꯪꯒꯨꯝꯕ ꯅꯨꯄꯥ ꯑꯅꯤ ꯑꯃꯁꯨ ꯌꯥꯎꯔꯝꯒꯅꯤ꯫ ꯀꯩꯁꯨ ꯈꯜꯂꯨꯅꯨꯗ꯫" ꯊꯧꯕ ꯃꯣꯃꯣꯟ ꯅꯣꯛꯂꯛꯂꯝꯃꯤ꯫ "ꯑꯁꯦꯡꯕꯒꯤꯔꯣ? ꯑꯗꯨꯗꯤ ꯍꯣꯔꯦꯟ ꯅꯣꯡ ꯍꯦꯛ ꯍꯥꯡꯕꯒ ꯆꯠꯂꯁꯦ꯫" "ꯍꯣꯏ, ꯍꯣꯏ, ꯅꯣꯡ ꯍꯥꯡꯕ ꯉꯥꯏꯔꯁꯤꯀꯣ꯫ ꯉꯁꯤꯒꯤꯗꯤ ꯀꯩꯝꯇ ꯋꯥꯔꯨꯅꯨ, ꯅꯨꯡꯉꯥꯏꯕꯇ ꯈꯜꯂꯨ꯫" ꯑꯁꯨꯝꯅ ꯉꯥꯏꯍꯥꯛꯀꯤ ꯃꯇꯨꯡꯗ ꯅꯣꯡ ꯑꯗꯨ ꯍꯥꯡꯈ꯭ꯔꯦ꯫ ꯊꯧꯕꯁꯨ ꯀꯦꯕꯒꯤ ꯋꯥꯍꯩ ꯑꯗꯨꯗ ꯊꯥꯖꯔꯗꯨꯅ ꯑꯗꯨꯝ ꯂꯥꯛꯏ꯫ ꯁꯦꯜꯕꯨ ꯐꯪꯂꯕꯗꯤ ꯌꯥꯔꯦ ꯈꯟꯗꯨꯅ ꯍꯦꯛꯇ ꯂꯥꯛꯄꯅꯤ꯫ ꯁꯨꯝ ꯉꯥꯏꯍꯥꯛ ꯆꯠꯂꯤ꯫ ꯌꯨꯝ ꯑꯗꯨꯗꯤ ꯌꯧꯔꯦ꯫ ꯌꯨꯝꯗꯨ ꯌꯥꯝꯅ ꯉꯛꯏ꯫ ꯃꯇꯥꯏ ꯃꯇꯥꯏꯗ ꯎꯄꯥꯛꯁꯨ ꯊꯥꯖꯤꯜꯂꯤ꯫ ꯄꯨꯔꯥ ꯃꯑꯣꯡ ꯑꯃꯅꯤ꯫ ꯀꯦꯕꯅ ꯊꯣꯡ ꯊꯤꯜꯂꯛꯏ꯫ ꯊꯣꯡ ꯑꯗꯨ ꯐꯖꯅ ꯂꯥꯎꯅ ꯍꯥꯡꯗꯣꯔꯛꯇꯦ꯫ ꯈꯖꯤꯛꯇꯪ ꯍꯥꯡꯗꯣꯔꯛꯏ꯫ ꯅꯨꯄꯥ ꯃꯆꯥ ꯑꯃꯁꯨ ꯎꯏ꯫ ꯃꯥꯝꯆꯥꯅ, "ꯀꯩꯗꯧꯔꯦ ꯀꯦꯕ? ꯑꯉꯥꯡ ꯑꯁꯤꯅ ꯀꯅꯥꯅꯣ?" "ꯑꯣꯖꯥ, ꯀꯩꯁꯨ ꯄꯥꯈꯠꯄꯤꯒꯅꯨ꯫ ꯑꯉꯥꯡꯁꯦ ꯑꯩꯒꯤ ꯃꯤꯑꯣꯏꯅꯤ꯫ ꯉꯁꯤꯗꯒꯤ ꯑꯣꯖꯥꯒꯤ ꯃꯐꯝꯗ ꯁꯤꯟꯅꯔꯒꯦ ꯍꯥꯏꯗꯨꯅ ꯂꯥꯛꯄꯅꯤ꯫ ꯃꯥꯕꯨꯁꯨ ꯑꯣꯖꯥꯒꯤ ꯊꯕꯛꯇꯣ ꯌꯥꯎꯍꯟꯕꯤꯔꯣ, ꯑꯗꯨꯒ ꯁꯦꯜ ꯈꯔ ꯈꯔ ꯄꯤꯕꯤꯌꯨ꯫" "ꯑꯩꯒꯤꯗꯤ ꯑꯉꯥꯡ ꯑꯅꯤ ꯑꯃꯁꯨ ꯂꯩꯔꯤ꯫ ꯃꯈꯣꯏ ꯂꯧꯕꯁꯦ ꯀꯣꯛ ꯌꯥꯝ ꯁꯥꯏꯅꯦ꯫ ꯊꯕꯛꯁꯦ ꯃꯥꯏ ꯄꯥꯛꯀꯟꯗꯦꯕ꯫" "ꯑꯁ, ꯑꯣꯖꯥ, ꯂꯣꯏꯔꯦꯍꯦ꯫ ꯃꯤꯕꯨ ꯊꯕꯛ ꯄꯤꯗ꯭ꯔꯤꯉꯩꯗ ꯑꯗꯨꯝꯅ ꯈꯜꯂꯕꯗꯤ ꯌꯥꯔꯔꯣꯏ꯫ ꯌꯥꯝꯅ ꯁꯤꯡꯕꯅꯦ ꯑꯉꯥꯡꯁꯦ, ꯂꯧꯁꯤꯟꯕꯤꯌꯨ꯫ ꯁꯦꯜ ꯌꯥꯝꯅ ꯍꯥꯏꯔꯣꯏ, ꯈꯖꯤꯛꯇꯅꯤ꯫" "ꯐꯔꯦ, ꯐꯔꯦ꯫ ꯑꯗꯨꯗꯤ ꯑꯩ ꯂꯧꯁꯤꯜꯂꯒꯦ꯫ ꯃꯥꯕꯨ ꯊꯕꯛ ꯄꯤꯔꯒꯦ꯫ ꯀꯔꯤꯒꯨꯝꯕ ꯑꯉꯥꯡ ꯑꯁꯦ ꯐꯠꯇꯕ ꯇꯥꯔꯒꯗꯤ ꯃꯥꯕꯨ ꯑꯩꯅ ꯑꯃꯨꯛ ꯇꯥꯟꯊꯣꯛꯀꯅꯤ꯫ ꯑꯩ ꯁꯦꯜ ꯇꯤꯡꯅꯕ ꯊꯕꯛꯇꯤ ꯄꯥꯝꯗꯦ꯫" ꯀꯦꯕ ꯃꯣꯃꯣꯟ ꯅꯣꯛꯏ꯫ ꯑꯉꯥꯡ ꯑꯁꯤꯒ ꯑꯣꯟꯅꯕꯒꯤ ꯁꯦꯜ ꯑꯗꯨ ꯈꯖꯤꯛꯇ ꯑꯣꯏꯔꯕꯁꯨ ꯐꯪꯖꯔꯗꯤ ꯌꯥꯔꯦꯁꯤꯅꯤ ꯃꯥꯅ ꯈꯜꯂꯤꯕꯁꯦ꯫ ꯃꯥꯝꯆꯥꯅ ꯁꯦꯜ ꯈꯔ ꯄꯤꯔꯦ꯫ ꯁꯦꯜꯗꯨ ꯎꯕꯗ ꯊꯧꯕ ꯈꯔꯗꯤ ꯆꯤꯡꯅꯔꯞ ꯇꯧꯏ꯫ ꯀꯦꯕ ꯑꯃꯨꯛ ꯊꯧꯕꯗ ꯅꯣꯟꯊꯔꯒ ꯌꯦꯡꯂꯛꯏ꯫ "ꯉꯁꯤꯗꯒꯤ ꯑꯣꯖꯥꯒꯤ ꯅꯥꯛꯇ ꯅꯨꯡꯉꯥꯏꯅ ꯂꯩꯔꯣꯀꯣ, ꯀꯩꯁꯨ ꯈꯜꯂꯨꯔꯅꯨ꯫" "ꯍꯣꯏ ꯏꯌꯥꯝꯕ, ꯃꯔꯛ ꯃꯔꯛꯇ ꯑꯩꯕꯨ ꯎꯅꯕ ꯂꯥꯛꯄꯤꯌꯨ꯫" "ꯂꯥꯛꯀꯅꯤ, ꯂꯥꯛꯀꯅꯤ, ꯀꯩꯗꯧꯕꯩ ꯂꯥꯛꯑꯣꯏꯗꯣꯏꯅꯣ?" ꯃꯥꯝꯆꯥꯅ ꯊꯣꯡ ꯑꯗꯨ ꯈꯔ ꯂꯥꯎꯅ ꯍꯥꯡꯗꯣꯔꯛꯏ꯫ "ꯅꯨꯄꯥ ꯃꯆꯥ, ꯂꯥꯛꯑꯣ, ꯂꯥꯛꯑꯣ, ꯆꯪꯉꯛꯑꯣ꯫" ꯊꯧꯕ ꯑꯍꯜ ꯑꯗꯨ ꯀꯤꯔꯨꯝ ꯀꯤꯔꯨꯝ ꯇꯧꯏ, ꯅꯣꯛꯁꯨ ꯅꯣꯛꯇꯦ, ꯁꯨꯛꯇꯣꯛꯏ, ꯑꯁꯥꯎꯕꯒꯤ ꯃꯁꯛ ꯀꯨꯝꯅ ꯎꯏ꯫ ꯃꯥꯁꯨ ꯀꯤꯅ ꯇꯞꯅ ꯆꯪꯂꯛꯏ꯫ ꯌꯨꯝꯗ ꯂꯩꯔꯤꯕ ꯃꯧ ꯑꯗꯨꯗꯤ ꯃꯣꯃꯣꯟ ꯅꯣꯛꯏ꯫ ꯃꯥꯅ ꯆꯪꯂꯛꯄꯗꯨꯗ ꯍꯔꯥꯎꯅ ꯀꯧꯔꯛꯏ, "ꯏꯕꯨꯡꯉꯣ, ꯂꯥꯎ ꯂꯥꯎ, ꯁꯤꯗ ꯆꯪꯉꯛꯎ꯫" ꯊꯧꯕ ꯐꯝꯊꯩ꯫ ꯅꯨꯄꯥ ꯑꯅꯤ ꯑꯃꯁꯨ ꯊꯣꯛꯂꯛꯏ ꯑꯃꯗꯤ ꯃꯅꯥꯎꯇꯣꯟ ꯑꯗꯨ ꯀꯣꯠꯇꯨꯅ ꯊꯣꯛꯂꯛꯏ꯫ ꯑꯃꯅ ꯋꯥ ꯀꯌꯥ ꯉꯥꯡꯒꯟꯗꯕ ꯑꯁꯥꯎꯕ ꯃꯤꯑꯣꯏ ꯃꯥꯜꯂꯤ, ꯃꯥꯒꯤ ꯃꯅꯥꯛꯇ ꯆꯪꯂꯛꯏ꯫ ꯃꯈꯨꯠ ꯑꯅꯤꯗꯨ ꯇꯤꯡꯊꯣꯔꯛꯏ꯫ ꯊꯧꯕ ꯃꯈꯨꯠ ꯁꯣꯛꯅꯕ ꯀꯤꯔꯝꯃꯤ꯫ ꯑꯃꯅ ꯇꯜꯂꯝꯃꯤ꯫ ꯑꯗꯨꯅ ꯇꯨꯃꯤꯟꯅ ꯐꯝꯗꯨꯅ ꯂꯩꯔꯝꯃꯤ꯫ ꯃꯧ ꯑꯗꯨꯅ, "ꯀꯩꯁꯨ ꯀꯣꯏꯔꯨꯅꯨ, ꯃꯣꯏꯁꯦ ꯅꯪꯒ ꯆꯍꯤ ꯂꯦꯡꯒꯥ ꯑꯣꯏꯔꯝꯒꯅꯤ꯫" ꯊꯧꯕ ꯃꯈꯨꯠ ꯑꯗꯨ ꯇꯤꯡꯊꯣꯛꯂꯒ ꯈꯨꯠ ꯁꯣꯛꯅꯔꯦ꯫ ꯃꯥꯝꯆꯥꯅ, "ꯇꯥꯔꯤꯕ꯭ꯔꯥ ꯅꯨꯄꯤ? ꯑꯩ ꯑꯁ꯭ꯋꯥꯏ ꯐꯥꯎꯕꯗ ꯊꯣꯛꯂꯨꯈꯤꯒꯦ꯫ ꯆꯥꯛꯇꯣ ꯂꯣꯏꯁꯤꯜꯂꯝꯃꯨ꯫ ꯑꯉꯥꯡꯁꯤꯡꯁꯦ ꯉꯟꯅ ꯇꯨꯝꯅꯅꯕ꯫ ꯍꯌꯦꯡꯗꯤ ꯑꯌꯨꯛꯇ ꯊꯕꯛ ꯑꯃ ꯊꯥꯒꯗꯕꯅꯤ꯫ ꯑꯗꯨꯅ ꯇꯨꯝꯁꯤꯠ ꯐꯥꯔꯔꯣꯏ꯫" "ꯍꯣꯏ, ꯍꯣꯏ, ꯆꯠꯊꯣꯛꯄꯤꯔꯨꯔꯣ꯫ ꯑꯩ ꯂꯣꯏꯁꯤꯟꯖꯔꯝꯃꯒꯦ ꯑꯗꯨꯗꯤ꯫" ꯃꯥꯝꯆꯥꯁꯨ ꯊꯣꯛꯈ꯭ꯔꯦ꯫ ꯊꯧꯕꯅ ꯂꯩꯒꯗꯕ ꯀꯥꯗꯨ ꯃꯧ ꯑꯗꯨꯅ ꯇꯥꯛꯄꯤꯔꯦ꯫ ꯐꯩꯖꯨꯞꯀꯥꯁꯨ ꯊꯝꯕꯤꯗꯨꯅ ꯌꯥꯝꯅ ꯅꯨꯡꯉꯥꯏꯕ ꯃꯐꯝ ꯑꯃ ꯑꯣꯏꯔꯝꯃꯤ꯫ "ꯅꯪꯅꯦ, ꯉꯥꯏꯍꯥꯛ ꯇꯨꯝꯒꯦꯔꯥ, ꯂꯥꯏꯔꯤꯛ ꯄꯥꯒꯦꯔꯥ ꯇꯧꯔꯣ꯫ ꯑꯩ ꯆꯥꯛ ꯂꯣꯏꯔꯒ ꯀꯧꯕ ꯂꯥꯛꯀꯦ꯫" "ꯍꯣꯏ, ꯏꯟꯗꯣꯝꯆꯥ꯫" ꯃꯧꯗꯨ ꯊꯣꯛꯈ꯭ꯔꯦ꯫ ꯊꯧꯕ ꯍꯔꯥꯎꯅ ꯐꯃꯨꯡꯗ ꯆꯣꯡꯁꯤꯜꯂꯤ, ꯑꯗꯨꯒ ꯑꯣꯟꯗꯨꯅ ꯁꯥꯟꯅꯔꯝꯃꯤ꯫ "ꯀꯌꯥꯗ ꯅꯨꯡꯉꯥꯏꯈ꯭ꯔꯕꯅꯣ꯫ ꯁꯤꯒꯤ ꯏꯃꯨꯡꯁꯦ ꯌꯥꯝꯅ ꯅꯨꯡꯉꯥꯏꯕꯖꯥꯠꯅꯤ꯫ ꯃꯤꯁꯨ ꯌꯥꯝꯅ ꯐꯩ꯫ ꯁꯤ ꯑꯣꯏꯔꯗꯤ ꯊꯕꯛꯇꯣ ꯋꯥꯅ ꯁꯨꯔꯁꯨ ꯅꯨꯡꯉꯥꯏꯔꯅꯤꯗꯅ꯫ ꯉꯥꯏꯍꯥꯛꯇꯕꯨ ꯇꯨꯝꯊꯣꯛꯀꯦ꯫" ꯊꯧꯕꯗꯨ ꯅꯨꯡꯉꯥꯏꯅ ꯇꯨꯝꯊꯣꯛꯂꯝꯃꯤ꯫ ꯃꯧ ꯑꯗꯨꯁꯨ ꯆꯥꯛ ꯂꯣꯏꯔꯗꯨꯅ ꯀꯧꯕ ꯂꯥꯛꯏ꯫ ꯊꯧꯕꯁꯨ ꯍꯧꯒꯠꯂꯛꯏ꯫ ꯃꯥꯗꯤ ꯄꯣꯛꯄꯗꯒꯤ ꯆꯥꯛ ꯍꯥꯏꯕꯗꯨ ꯌꯥꯝꯅ ꯑꯃꯨꯛꯇ ꯆꯥꯖꯔꯛꯇ꯭ꯔꯤ꯫ ꯃꯕꯨꯛ ꯊꯟꯅ ꯆꯥꯕ ꯐꯪꯖꯔꯛꯇ꯭ꯔꯕ ꯃꯍꯥꯛ ꯉꯁꯤꯗꯤ ꯃꯥꯒꯤ ꯆꯥꯛꯌꯥꯝ ꯑꯗꯨ ꯎꯕꯗ ꯌꯥꯝꯅ ꯍꯔꯥꯎꯏ꯫ ꯏꯟꯁꯥꯡ ꯑꯗꯨ ꯎꯕꯗ ꯍꯔꯥꯎꯅ ꯀꯣꯠꯊꯔꯒ ꯀꯤꯠ ꯀꯤꯠ ꯅꯝꯗꯨꯅ ꯆꯥꯔꯝꯃꯤ꯫ ꯑꯗꯨꯒ ꯑꯃꯨꯛ ꯇꯨꯝꯕ ꯆꯪꯈ꯭ꯔꯦ꯫ ꯊꯧꯕꯗꯤ ꯍꯌꯦꯡ ꯃꯥꯅ ꯆꯠꯀꯗꯧꯔꯤꯕ, ꯇꯧꯒꯗꯧꯔꯤꯕ ꯊꯕꯛ ꯑꯗꯨ ꯀꯔꯤꯅꯣ ꯍꯥꯏꯕꯁꯨ ꯈꯪꯖꯗꯦ꯫ ꯑꯗꯨꯝ ꯏꯆꯝ ꯆꯝꯅꯅꯤ ꯂꯩꯔꯤꯕ꯫ ꯃꯊꯪꯒꯤ ꯅꯨꯃꯤꯠꯇꯗꯤ ꯊꯧꯕꯅ ꯅꯨꯡꯉꯥꯏꯅ ꯇꯨꯝꯂꯤꯉꯩ ꯑꯉꯥꯡ ꯅꯨꯄꯥ ꯑꯅꯤꯗꯨꯅ ꯊꯣꯡ ꯑꯗꯨ ꯍꯥꯡꯗꯣꯔꯛꯂꯒ ꯄꯨꯈꯝ ꯑꯃ ꯄꯥꯏꯔꯒ ꯈꯥꯕꯩ ꯑꯃꯅ ꯊꯤꯜꯂꯛꯂꯝꯃꯤ꯫ ꯃꯗꯨꯗ ꯃꯍꯥꯛ ꯈꯪꯄ꯭ꯔꯦꯛ ꯈꯪꯉꯤ, ꯑꯗꯨꯒ ꯀꯣꯏꯌꯦꯡ ꯌꯦꯡꯉꯤ꯫ ꯈꯥꯒꯦꯝꯕꯅ, "ꯍꯧꯒꯠꯂꯣ, ꯍꯧꯒꯠꯂꯣ! ꯃꯇꯝꯁꯦ ꯀꯌꯥꯝ ꯊꯦꯡꯉꯦ ꯈꯪꯗ꯭ꯔꯣ? ꯊꯕꯛ ꯆꯠꯀꯗꯕꯅꯦ, ꯂꯣꯏꯁꯤꯟꯅꯕ ꯇꯧ꯫ ꯅꯪ ꯂꯩꯖꯍꯧꯅꯤ꯫" ꯊꯧꯕꯗꯨ ꯊꯨꯅ ꯍꯧꯒꯠꯂꯤ, ꯃꯆꯤꯟ ꯃꯌꯥ ꯁꯠ ꯁꯠ ꯁꯦꯡꯗꯣꯛꯂꯒ ꯏꯔꯨ ꯂꯨꯖꯔꯒ ꯐꯤꯔꯣꯜ ꯍꯣꯡꯂꯒ ꯂꯥꯛꯏ꯫ ꯃꯥꯗꯤ ꯀꯔꯤ ꯊꯕꯛꯅꯣꯒ ꯈꯪꯖꯗꯦ꯫ ꯍꯪꯒꯦ ꯇꯧꯕꯁꯨ ꯅꯨꯄꯥ ꯑꯅꯤꯗꯨꯅ ꯃꯃꯥꯡ ꯊꯥꯔꯒ ꯆꯠꯈꯤ꯫ ꯃꯥꯁꯨ ꯑꯗꯨꯝ ꯏꯟꯅꯔꯛꯏ꯫ ꯑꯁꯨꯝꯅ ꯃꯤꯌꯥꯝ ꯇꯤꯟꯕ ꯃꯐꯝꯗ ꯃꯈꯣꯏ ꯂꯥꯛꯂꯝꯃꯤ꯫ ꯃꯥꯗꯤ ꯃꯈꯣꯏꯒꯤ ꯃꯇꯨꯡꯗ ꯏꯟꯅꯖꯕꯅꯤ꯫ ꯅꯨꯄꯥ ꯑꯅꯤꯗꯨꯅ ꯃꯤꯒꯤ ꯁꯦꯡꯒꯥꯎ ꯂꯥꯛꯂꯒ ꯆꯦꯟꯈꯤꯔꯝꯃꯤ꯫ ꯃꯥꯗꯤ ꯏꯄꯪ ꯄꯪꯅ ꯂꯦꯞꯇꯨꯅ ꯂꯩꯍꯧꯏ꯫ ꯃꯥ ꯑꯣꯏꯅ ꯃꯤꯌꯥꯝꯅ ꯐꯥꯔꯝꯃꯤ꯫ ꯑꯉꯥꯡ ꯑꯣꯏꯕꯅꯤꯅ ꯐꯨꯕꯃꯛꯇꯤ ꯌꯥꯗ꯭ꯔꯦ꯫ ꯃꯥꯒꯤ ꯑꯍꯜ ꯂꯃꯟ ꯍꯪꯂꯛꯂꯕꯁꯨ ꯃꯥꯗꯤ ꯀꯅꯥꯝꯇ ꯂꯩꯇꯕꯅꯤꯅ ꯈꯨꯝꯕꯁꯨ ꯉꯝꯗ꯭ꯔꯦ꯫ ꯊꯧꯕ ꯃꯈꯣꯏꯅ ꯀꯤꯍꯜꯂꯛꯄꯗꯒꯤ ꯃꯥꯕꯨ ꯂꯩꯍꯟꯕꯤꯕ ꯌꯨꯝ ꯑꯗꯨꯗ ꯃꯈꯨꯠ ꯊꯤꯜꯂꯛꯂꯝꯃꯤ꯫ ꯃꯥꯝꯆꯥ ꯌꯥꯝꯅ ꯃꯩ ꯍꯧꯅ ꯁꯥꯎꯔꯤ꯫ "ꯍꯥꯏ, ꯀꯅꯥꯒꯤ ꯃꯆꯥ ꯃꯁꯨꯅꯣ? ꯁꯛꯇꯥ ꯑꯁꯤꯒ! ꯉꯔꯥꯡꯗ ꯑꯩꯅ ꯌꯨꯝꯁꯤꯗ ꯆꯥꯛ ꯄꯤꯖꯔꯒ ꯊꯝꯕꯅꯤ, ꯑꯗꯨꯒ ꯑꯩꯒꯤ ꯌꯨꯝꯗꯒ ꯈꯨꯠ ꯊꯤꯟꯕ ꯁꯥꯔꯤ꯫ ꯍꯨꯔꯥꯟꯕꯒꯤ ꯃꯆꯥꯁꯤꯗꯤ꯫ ꯆꯠꯂꯣ, ꯆꯠꯂꯣ, ꯌꯦꯡꯅꯤꯡꯗꯦ꯫ ꯃꯌꯥꯝ, ꯑꯩꯒꯤ ꯌꯨꯝꯗ ꯂꯥꯛꯄꯤꯔꯛꯀꯅꯨ꯫ ꯑꯩꯒꯤ ꯏꯔꯥꯜ ꯀꯔꯤꯅꯣ? ꯀꯅꯥ ꯂꯩꯖꯗ꯭ꯔꯕ ꯃꯤꯕꯨ ꯑꯩꯅ ꯆꯪꯖꯐꯝ ꯄꯤꯔꯨꯕꯅꯤ, ꯑꯗꯨꯒ ꯑꯣꯟꯁꯤꯜꯂꯒ ꯑꯩꯕꯨ ꯆꯦꯟꯊꯍꯟꯕꯤꯒꯅꯨꯗ꯫" ꯊꯧꯕ ꯈꯥꯒꯦꯝꯕ ꯑꯃꯗꯤ ꯆꯤꯔꯣꯝꯅ ꯇꯨꯃꯤꯟꯅ ꯂꯩꯕꯗꯨꯗ ꯃꯥꯁꯨ ꯊꯋꯥꯏ ꯅꯨꯡꯉꯥꯏꯖꯔꯝꯗꯦ꯫ ꯍꯥꯏꯔꯨꯕꯒꯤ ꯄꯥꯡꯒꯜ ꯂꯩꯇ꯭ꯔꯦ꯫ ꯃꯍꯥꯛ ꯃꯈꯣꯏꯅ ꯄꯤꯕ ꯗꯟꯗꯤ ꯑꯃ ꯍꯦꯛꯇ ꯌꯥꯔꯦ꯫ ꯈꯨꯟꯖꯥ ꯃꯌꯥꯝ ꯑꯃꯅ ꯋꯥꯌꯦꯜꯁꯪꯗ ꯂꯥꯛꯏ꯫ ꯈꯨꯟꯖꯥ ꯃꯌꯥꯝ ꯑꯗꯨꯅ ꯃꯥꯕꯨ ꯆꯍꯤ 10 ꯑꯗꯨ ꯀꯩꯁꯨꯝꯁꯪꯗ ꯊꯝꯅꯅꯕ ꯍꯥꯏꯗꯨꯅ ꯀꯟꯅ ꯍꯥꯏꯔꯝꯃꯤ꯫ ꯋꯥꯗꯨ ꯇꯥꯕꯗ ꯊꯧꯕꯗꯤ ꯃꯇꯣꯝꯇ ꯀꯞꯂꯝꯃꯤ꯫ ꯃꯥꯒꯤ ꯇꯦꯟꯊꯥꯈꯣꯜ ꯀꯅꯥꯅꯁꯨ ꯎꯕꯤꯅꯕ ꯂꯩꯇꯦ꯫ ꯃꯍꯥꯛꯀꯤ ꯅꯥꯏꯇꯣꯝ ꯇꯥꯕ ꯄꯨꯟꯁꯤ ꯑꯗꯨꯅ ꯃꯈꯣꯏꯅ ꯄꯤꯕ ꯆꯩꯔꯥꯛ ꯑꯗꯨ ꯑꯗꯨꯝ ꯐꯪꯖꯕ ꯇꯥꯕꯅꯤ꯫ ꯃꯥꯕꯨ ꯆꯍꯤ 10ꯗꯤ ꯀꯩꯁꯨꯝꯁꯪꯗ ꯊꯝꯅꯅꯕꯗ ꯌꯥꯅꯔꯦ꯫ ꯈꯔ ꯑꯃꯗꯤ ꯍꯔꯥꯎꯅꯩ, ꯈꯔ ꯑꯃꯗꯤ ꯑꯗꯨꯝ ꯅꯨꯡꯉꯥꯏꯇꯕꯁꯨ ꯌꯥꯎꯏ꯫ ꯑꯉꯥꯡꯅꯤꯅ ꯃꯃꯥ ꯃꯄꯥꯁꯨ ꯂꯩꯇꯕꯅꯤꯅ ꯇꯧꯖꯔꯤꯅꯤ ꯈꯟꯗꯣꯛꯏ꯫ ꯊꯧꯕ ꯑꯁꯨꯝꯅ ꯀꯩꯁꯨꯝꯁꯪꯗ ꯂꯩꯔꯕꯅꯤꯅ ꯃꯤꯅ ꯁꯦꯠꯅꯕ ꯐꯤꯔꯣꯜ ꯑꯗꯨ ꯁꯦꯠꯂꯤ꯫ ꯊꯕꯛꯁꯨ ꯑꯗꯨꯝ ꯁꯨꯍꯜꯂꯤ꯫ ꯆꯥꯛꯁꯨ ꯏꯟꯊꯤ ꯅꯨꯡꯉꯥꯏꯅ ꯄꯤꯖꯗꯦ꯫ ꯌꯥꯝꯕꯣꯏ ꯌꯥꯝꯗꯕꯣꯏ ꯑꯗꯨꯁꯨ ꯃꯥꯁꯨ ꯍꯤꯡꯗ ꯌꯥꯗꯕꯅꯤꯅ ꯑꯗꯨꯝ ꯋꯥꯅ ꯈꯥꯡꯗꯨꯅ ꯂꯩ꯫ ꯅꯣꯡꯃꯗꯤ ꯀꯩꯁꯨꯝꯁꯪ ꯑꯗꯨꯗ ꯂꯩꯕ ꯍꯅꯨꯕꯤ ꯑꯃꯅ ꯃꯥꯕꯨ ꯀꯧꯔꯛꯏ꯫ "ꯊꯧꯕ!" ꯊꯧꯕ ꯅꯣꯛꯁꯨ ꯅꯣꯛꯇꯦ, ꯑꯗꯨꯝ ꯇꯨꯃꯤꯟꯅ ꯂꯦꯞꯄꯤ꯫ ꯑꯗꯨꯒ ꯌꯦꯡꯂꯛꯏ꯫ ꯍꯅꯨꯕꯤ ꯑꯗꯨꯅ ꯃꯈꯨꯠ ꯊꯥꯡꯒꯠꯇꯨꯅ ꯂꯥꯛꯑꯣ ꯍꯥꯏꯔꯒ ꯃꯥꯁꯨ ꯂꯥꯛꯏ꯫ "ꯏꯕꯨꯡꯉꯣ, ꯅꯪꯕꯨ ꯅꯪꯒꯤ ꯑꯁꯦꯡꯕ ꯏꯃꯥ ꯄꯥꯕꯨꯡ ꯑꯗꯨ ꯈꯪꯗꯕ꯭ꯔꯣ? ꯅꯠꯇ꯭ꯔꯒꯅ ꯈꯪꯁꯤꯟꯅꯗ꯭ꯔꯤꯕꯔꯥ?" "ꯑꯄꯣꯛꯄ ꯏꯃꯥ ꯄꯥꯕꯨꯡꯕꯨ ꯃꯆꯥ ꯑꯩꯅ ꯀꯔꯝꯅ ꯂꯣꯠꯁꯤꯟꯗꯨꯅ ꯊꯝꯒꯅꯤ? ꯑꯩ ꯇꯁꯦꯡꯅ ꯃꯈꯣꯏ ꯀꯅꯥꯅꯣ ꯍꯥꯏꯕ ꯈꯪꯗꯦ꯫ ꯑꯩꯗꯤ ꯆꯥꯎꯔꯛꯄ ꯃꯇꯝꯗ ꯃꯤꯒꯤ ꯃꯌꯨꯝꯗ ꯃꯤꯅꯥꯏ ꯑꯣꯏꯅ ꯊꯝꯕꯤꯗꯨꯅ ꯌꯣꯛꯂꯛꯈꯤ꯫ ꯑꯩꯕꯨ ꯏꯄꯨꯅ ꯁꯦꯜꯗ ꯌꯣꯟꯊꯣꯛꯑꯝꯃꯤ ꯍꯥꯏ꯫ ꯑꯩ ꯃꯈꯣꯏꯕꯨꯁꯨ ꯊꯤꯔꯔꯣꯏ꯫ ꯑꯩ ꯃꯈꯣꯏꯕꯨ ꯌꯥꯝꯅ ꯋꯥꯔꯝꯃꯤ꯫ ꯁꯪꯁꯥꯔꯁꯤꯗ ꯑꯩꯕꯨ ꯅꯨꯡꯁꯤꯕꯤꯕꯁꯦ ꯀꯅꯥꯃꯠꯇ ꯂꯩꯇ꯭ꯔ ꯃꯥꯜꯂꯦ꯫ ꯑꯩ ꯀꯅꯥꯗꯁꯨ ꯅꯨꯡꯁꯤꯕꯤꯌꯨ ꯍꯥꯏꯖꯔꯔꯣꯏ꯫" "ꯀꯔꯤꯒꯤꯅꯣ ꯅꯪꯅ ꯑꯗꯨꯛ ꯌꯥꯝꯅ ꯋꯥꯈꯜ ꯁꯣꯟꯊꯔꯤꯕꯕꯣ? ꯃꯤ ꯈꯨꯗꯤꯡꯃꯛ ꯑꯃꯒ ꯑꯃꯒ ꯃꯥꯟꯅꯗꯕꯅꯤꯀꯣ꯫ ꯅꯪꯅ ꯋꯥꯔꯤꯕꯗꯣ ꯑꯕꯣꯛꯅ ꯈꯪꯏ꯫ ꯑꯩꯁꯨ ꯀꯩꯁꯨꯝꯁꯪꯗ ꯂꯩꯔꯛꯂꯤꯕꯁꯦ ꯆꯍꯤ 16 ꯁꯨꯔꯕꯅꯤ꯫" ꯊꯧꯕ ꯉꯛꯅ, "ꯀꯝꯗꯧꯅ? ꯑꯕꯣꯛꯀꯤ ꯀꯔꯤ ꯀꯔꯝꯕ ꯋꯥꯔꯤ ꯂꯩꯕꯒꯦ? ꯇꯝꯕꯤꯌꯨ꯫" "ꯑꯩꯁꯨ ꯑꯩꯒꯤ ꯏꯆꯥ ꯂꯩꯔꯝꯃꯤ, ꯑꯗꯨꯕꯨ ꯍꯧꯖꯤꯛꯇꯤ ꯂꯩꯈꯤꯗ꯭ꯔꯦ꯫ ꯑꯩꯒꯤ ꯐꯠꯇ꯭ꯔꯕ ꯅꯨꯄꯥ ꯑꯗꯨꯅ ꯅꯨꯄꯤ ꯑꯃ ꯄꯨꯁꯤꯜꯂꯛꯏ꯫ ꯑꯍꯜ ꯑꯣꯏꯔꯕ ꯃꯍꯥꯛꯅ ꯅꯨꯄꯤꯁꯤꯡꯕꯨ ꯁꯦꯜ ꯄꯤꯗꯨꯅ ꯃꯥꯅ ꯃꯅꯤꯡ ꯇꯧꯏ꯫ ꯅꯣꯡꯃꯗꯤ ꯑꯩꯕꯨ ꯃꯥꯅ ꯊꯤꯅ ꯐꯨꯈꯤ꯫ ꯑꯩꯅ ꯁꯥꯎꯕꯗꯒꯤ ꯃꯥꯕꯨ ꯊꯥꯡꯅ ꯊꯤꯟꯗꯨꯅ ꯍꯥꯠꯈꯤ꯫ ꯃꯥꯕꯨ ꯍꯥꯠꯄꯒꯤꯅꯤ ꯉꯁꯤ ꯑꯩꯅ ꯃꯐꯝ ꯑꯁꯤꯗ ꯂꯩꯔꯤꯕꯁꯦ꯫ ꯅꯪꯕꯨ ꯎꯔꯒ ꯑꯩꯒꯤ ꯏꯆꯥꯁꯤꯡꯗꯣ ꯌꯥꯝꯅ ꯅꯤꯡꯁꯤꯡꯏ꯫" "ꯑꯗꯨꯗꯤ ꯑꯕꯣꯛ, ꯅꯪꯒꯤ ꯑꯉꯥꯡꯁꯤꯡꯗꯣ ꯀꯝꯗꯧꯅ ꯂꯩꯈꯤꯗꯕꯅꯣ? ꯑꯩ ꯌꯥꯝꯅ ꯈꯪꯅꯤꯡꯏ꯫" "ꯅꯣꯡꯃ ꯃꯄꯥꯕꯨꯡꯒ ꯀꯣꯏꯕ ꯆꯠꯈꯤꯕꯅꯤ ꯄꯤꯛꯂꯤꯉꯩ ꯃꯇꯝꯗ꯫ ꯑꯗꯨꯕꯨ ꯂꯥꯏꯕꯛ ꯊꯤꯕꯗꯤ ꯍꯋꯥ ꯒꯥꯔꯤ ꯑꯃꯅ ꯊꯦꯡꯖꯤꯟꯗꯨꯅ ꯏꯆꯥꯗꯣ ꯂꯩꯈꯤꯗꯕꯅꯤ꯫ ꯃꯥꯅ ꯄꯤꯛꯂꯤꯉꯩ ꯃꯇꯝꯗꯣ ꯅꯪꯕꯨ ꯎꯔꯒ ꯌꯥꯝꯅ ꯅꯤꯡꯁꯤꯡꯍꯜꯂꯤ꯫ ꯅꯪꯅ ꯏꯍꯥꯟ ꯍꯥꯟꯅ ꯃꯐꯝ ꯑꯁꯤꯗ ꯂꯥꯛꯈꯤꯕ ꯅꯨꯃꯤꯠꯇꯨꯗ ꯅꯪꯕꯨ ꯑꯃꯨꯛꯇ ꯋꯥꯔꯤ ꯁꯥꯟꯅꯒꯦ ꯍꯥꯏꯗꯨꯅ ꯈꯜꯂꯛꯄ ꯀꯨꯏꯔꯕꯅꯤ꯫" "ꯑꯕꯣꯛ, ꯃꯤꯑꯣꯏꯕꯒꯤ ꯄꯨꯟꯁꯤꯁꯦ ꯌꯥꯝꯅ ꯇꯣꯜꯂꯤ꯫ ꯑꯩꯈꯣꯏꯒꯤ ꯑꯋꯥꯕ ꯃꯈꯣꯏꯅ ꯈꯪꯕꯤꯗꯦ, ꯑꯗꯨꯒ ꯆꯩꯅꯥꯇꯃꯛ ꯑꯩꯈꯣꯏꯗ ꯄꯤꯕꯤ꯫" "ꯊꯧꯕ, ꯃꯁꯤꯅꯤ ꯃꯤꯑꯣꯏꯕꯒꯤ ꯄꯨꯟꯁꯤ꯫ ꯅꯪꯕꯨ ꯃꯈꯣꯏꯅ ꯍꯨꯔꯥꯟꯕꯅꯤ ꯍꯥꯏꯔꯤꯕꯁꯤ ꯆꯨꯝꯕ꯭ꯔꯥ? ꯑꯁꯦꯡꯕ ꯋꯥꯔꯤꯗꯣ ꯑꯩꯉꯣꯟꯗ ꯍꯥꯏꯌꯨ, ꯑꯩꯁꯨ ꯈꯪꯅꯤꯡꯏ꯫" "ꯑꯩꯒꯤ ꯋꯥꯔꯤ ꯀꯅꯥꯅꯕꯨ ꯊꯥꯖꯕꯤꯒꯅꯤ? ꯑꯩ ꯅꯍꯥꯟꯁꯦ ꯅꯨꯄꯥ ꯑꯃ ꯊꯦꯡꯅꯩ꯫ ꯃꯥꯅ ꯑꯩꯕꯨ ꯀꯀꯥ ꯃꯥꯝꯆꯥꯒꯤ ꯃꯌꯨꯝꯗ ꯊꯝꯃꯝꯕꯅꯤ꯫ ꯑꯩꯁꯨ ꯊꯕꯛꯇꯣ ꯀꯔꯤꯅꯣ ꯍꯥꯏꯕ ꯈꯪꯗꯦ꯫ ꯅꯣꯡꯉꯥꯟꯕꯒ ꯊꯕꯛ ꯆꯠꯂꯁꯤ ꯍꯥꯏꯗꯨꯅ ꯃꯈꯣꯏꯅ ꯍꯧꯔꯛꯈꯤ꯫ ꯃꯗꯨꯗ ꯑꯩꯁꯨ ꯆꯠꯄꯅꯤ꯫ ꯀꯀꯥ ꯃꯥꯝꯆꯥꯒꯤ ꯃꯆꯥ ꯑꯅꯤꯗꯣ ꯃꯤꯒꯤ ꯁꯦꯟꯈꯥꯎ ꯂꯥꯛꯂꯒ ꯆꯦꯟꯈꯤꯕꯅꯤ꯫ ꯑꯗꯨꯒ ꯑꯩꯕꯨꯅ ꯃꯤꯌꯥꯝ ꯃꯃꯥꯡꯗ ꯍꯨꯔꯥꯟꯕ ꯍꯥꯏꯕꯗꯣ ꯇꯥꯔꯦ꯫" "ꯀꯔꯤꯁꯨ ꯈꯜꯂꯨꯅꯨꯁꯦ꯫ ꯃꯤꯅ ꯎꯕꯗꯨꯅ ꯌꯥꯕ꯭ꯔꯣ? ꯅꯪꯒꯤ ꯑꯋꯥꯕꯗꯤ, ꯑꯆꯨꯝꯕ ꯊꯕꯛꯇꯤ ꯏꯁꯣꯔꯅ ꯂꯣꯏꯅ ꯎꯔꯤꯕꯅꯤ꯫ ꯅꯣꯡꯃꯗꯤ ꯅꯪꯒꯤ ꯄꯨꯟꯁꯤꯗ ꯑꯍꯣꯡꯕ ꯍꯥꯏꯕꯗꯣ ꯂꯥꯛꯈꯤꯒꯅꯤ꯫ ꯃꯇꯝꯗꯣ ꯉꯥꯏꯌꯨ꯫ ꯅꯪ ꯌꯥꯝ ꯐꯕ ꯑꯉꯥꯡꯅꯤ ꯍꯥꯏꯕꯁꯤ ꯕꯨꯕꯣꯛꯅ ꯈꯪꯏ꯫ ꯅꯣꯡꯃꯗꯤ ꯅꯪꯒꯤ ꯑꯄꯣꯛꯄ ꯅꯠꯇ꯭ꯔꯒꯁꯨ ꯑꯌꯣꯛꯄ ꯑꯣꯏꯔꯕꯁꯨ ꯑꯐꯕ ꯑꯍꯜ ꯂꯃꯟ ꯑꯃꯗꯤ ꯅꯪꯕꯨ ꯂꯧꯕ ꯁꯣꯏꯗꯅ ꯂꯥꯛꯈꯤꯒꯅꯤ꯫" "ꯂꯥꯛꯂꯔꯣꯏꯗ꯫ ꯑꯩ ꯀꯅꯥꯒꯤ ꯌꯨꯝꯗꯁꯨ ꯆꯠꯂꯔꯣꯏ꯫ ꯃꯐꯝ ꯑꯁꯤꯗ ꯑꯗꯨꯝ ꯂꯩꯔꯒꯦ ꯍꯥꯏꯅ ꯈꯜꯂꯤ꯫ ꯉꯁꯤꯗꯒꯤ ꯑꯕꯣꯛꯀ ꯃꯔꯨꯞ ꯁꯥꯟꯅꯕꯗ ꯀꯔꯤ ꯀꯥꯏꯕꯒꯦ?" ꯊꯧꯕ ꯉꯛꯅ ꯌꯦꯡꯈꯠꯂꯛꯏ꯫ "ꯑꯁꯦꯡꯕꯔꯣ ꯑꯕꯣꯛ?" "ꯃꯥꯅꯤ, ꯑꯁꯦꯡꯕꯅꯤ꯫" ꯊꯧꯕ ꯍꯅꯨꯕꯤꯗꯨꯅ ꯀꯣꯟꯁꯤꯟꯕꯤꯔꯝꯃꯤ, ꯑꯗꯨꯒ ꯅꯣꯛꯃꯤꯟꯅꯩ꯫ ꯅꯨꯃꯤꯠ ꯑꯗꯨꯗꯒꯤ ꯃꯈꯣꯏ ꯑꯅꯤꯗꯨ ꯌꯥꯝꯅ ꯂꯨꯅ ꯂꯣꯏꯅꯔꯛꯂꯝꯃꯤ꯫ ꯃꯕꯣꯛ ꯃꯁꯨ ꯑꯣꯏꯈ꯭ꯔꯦ꯫ ꯍꯞꯇꯥ ꯑꯃ ꯍꯧꯖꯤꯟꯈ꯭ꯔꯦ꯫ ꯍꯞꯇꯥ ꯑꯅꯤꯁꯨ ꯁꯨꯈ꯭ꯔꯦ꯫ ꯅꯣꯡꯃꯗꯤ ꯍꯅꯨꯕꯤ ꯑꯗꯨ ꯄꯥꯝꯕꯤ ꯈꯔ ꯊꯥꯖꯤꯜꯂꯤ꯫ ꯊꯧꯕꯁꯨ ꯃꯥꯒꯤ ꯃꯅꯥꯛꯇ ꯆꯦꯜꯂꯛꯇꯨꯅ ꯃꯇꯦꯡ ꯄꯥꯡꯁꯤꯜꯂꯛꯏ꯫ "ꯑꯩꯁꯨ ꯃꯇꯦꯡ ꯇꯧꯕꯤꯒꯦ, ꯕꯨꯕꯣꯛ꯫" ꯍꯅꯨꯕꯤꯗꯨꯁꯨ ꯃꯣꯃꯣꯟ ꯅꯣꯛꯏ꯫ ꯃꯈꯣꯏ ꯄꯨꯟꯅ ꯇꯧꯃꯤꯟꯅꯩ꯫ ꯃꯗꯨ ꯂꯣꯏꯔꯒ ꯍꯅꯨꯕꯤ ꯑꯗꯨꯒꯤ ꯐꯤ ꯁꯨꯅꯅꯕ ꯄꯨꯊꯣꯔꯛꯏ꯫ ꯃꯗꯨꯁꯨ ꯊꯧꯕꯅ ꯏꯁꯤꯡ ꯈꯔ ꯁꯣꯛꯄꯤ, ꯃꯇꯦꯡ ꯄꯥꯡꯕꯤ꯫ ꯊꯧꯕꯗꯨ ꯑꯗꯨꯝ ꯈꯔ ꯈꯔ ꯋꯥꯡꯈꯠꯂꯛꯄ ꯍꯧꯔꯛꯂꯤ꯫ ꯆꯍꯤ 11 ꯁꯨꯔꯛꯀꯗꯧꯔꯤ꯫ ꯆꯍꯤ ꯑꯃ ꯍꯧꯖꯤꯟꯈ꯭ꯔꯦ꯫ ꯅꯣꯡꯃꯗꯤ ꯊꯧꯕꯗꯨ ꯀꯩꯁꯨꯝꯁꯪꯗ ꯂꯩꯕ ꯅꯨꯄꯥ ꯑꯃꯒ ꯀꯩꯊꯦꯜꯗꯒꯤ ꯄꯣꯠꯆꯩ ꯂꯩꯕ ꯊꯥꯗꯣꯛꯈꯤꯔꯝꯃꯤ꯫ ꯃꯥꯅ ꯍꯜꯂꯛꯄꯗ ꯌꯥꯝꯅ ꯅꯨꯡꯉꯥꯏꯇꯕ ꯄꯥꯎ ꯑꯃ, ꯍꯅꯨꯕꯤꯗꯨ ꯁꯤꯗꯨꯅ ꯂꯩꯔꯝꯃꯤ꯫ ꯏ ꯊꯣꯛꯄꯁꯨ ꯎꯗꯦ꯫ ꯃꯁꯥꯒꯤ ꯂꯥꯏꯅꯥ ꯂꯩꯕ꯭ꯔꯥ ꯈꯪꯗꯦ, ꯑꯍꯜꯁꯨ ꯑꯣꯏꯔꯕꯅꯤꯗꯣ꯫ ꯊꯧꯕ ꯃꯥꯅ ꯄꯨꯔꯛꯄ ꯄꯣꯠꯆꯩꯒ ꯂꯣꯏꯅ ꯊꯥꯗꯔꯒ ꯃꯍꯥꯛ ꯃꯕꯣꯛ ꯁꯛꯂꯕꯤ ꯑꯗꯨꯕꯨ ꯀꯣꯟꯁꯤꯟꯗꯨꯅ ꯀꯞꯂꯝꯃꯤ꯫ ꯃꯥꯒꯤ ꯃꯇꯧ ꯑꯗꯨ ꯎꯕꯗ ꯃꯤꯁꯤꯡꯗꯨꯁꯨ ꯃꯄꯤ ꯏꯔꯥ ꯆꯦꯟꯗꯕ ꯉꯝꯗ꯭ꯔꯦ꯫ ꯄꯣꯛꯃꯤꯟꯅꯗꯕ ꯑꯣꯏꯔꯒꯁꯨ ꯊꯃꯣꯏ ꯇꯤꯟꯅꯔꯕꯗꯤ ꯅꯨꯡꯁꯤꯕ ꯃꯈꯜ ꯑꯃꯅꯤ ꯍꯥꯏꯕꯁꯤ꯫ ꯊꯧꯕ ꯅꯨꯡꯁꯤ ꯅꯨꯡꯁꯤꯅ ꯃꯕꯣꯛꯀ ꯀꯥꯏꯅꯈꯤ꯫ ꯅꯨꯃꯤꯠ ꯑꯗꯨꯗꯒꯤ ꯃꯍꯥꯛ ꯏꯍꯥꯡ ꯍꯥꯡꯕꯒꯨꯝ ꯇꯧꯏ꯫ ꯃꯕꯣꯛꯅ ꯇꯥꯗꯨꯅ ꯂꯩꯔꯒ ꯀꯅꯥꯅꯁꯨ ꯃꯥꯕꯨ ꯌꯦꯡꯕꯤꯔꯝꯗꯦ꯫ ꯃꯔꯝ ꯑꯗꯨꯅ ꯃꯍꯥꯛ ꯀꯩꯁꯨꯝꯁꯪꯗ ꯂꯩꯔꯤꯕ ꯃꯤ ꯑꯃꯠꯇ ꯅꯨꯡꯁꯤꯕ ꯉꯝꯂꯝꯗꯦ꯫ ꯃꯈꯣꯏꯅ ꯀꯧꯔꯛꯏ, ꯃꯥꯁꯨ ꯏꯟꯊꯤ ꯅꯨꯡꯉꯥꯏꯅ ꯈꯨꯝꯕꯤꯔꯝꯗꯦ꯫ ꯃꯣꯏꯅ ꯍꯥꯏꯕꯒ ꯇꯥꯗꯦ, ꯃꯥꯅ ꯊꯣꯛꯄ ꯑꯃ ꯑꯗꯨꯝ ꯂꯩ꯫ ꯁꯤ ꯇꯧ, ꯁꯤ ꯇꯧ ꯍꯥꯏꯕꯗꯨꯗꯤ ꯑꯗꯨꯝ ꯇꯧꯔꯝꯃꯤ꯫ ꯃꯍꯥꯛ ꯅꯣꯛꯄꯒ ꯀꯔꯤꯅꯣ ꯍꯥꯏꯕ ꯃꯁꯛ ꯈꯪꯈꯤꯗ꯭ꯔꯦ꯫ ꯅꯣꯡꯃꯗꯤ ꯌꯥꯝ ꯊꯥꯖꯗꯅ ꯃꯇꯩ ꯃꯅꯥꯎ ꯑꯅꯤꯈꯛ ꯃꯆꯥ ꯌꯥꯎꯖꯗꯕꯅꯤꯅ ꯑꯉꯥꯡ ꯑꯃ ꯊꯤꯕ ꯂꯥꯛꯂꯝꯃꯤ꯫ ꯅꯨꯄꯤ ꯑꯗꯨꯅ ꯑꯉꯥꯡ ꯅꯨꯄꯥ ꯑꯃꯈꯛ ꯃꯇꯣꯝꯇ ꯐꯝꯗꯨꯅ ꯂꯩꯕꯗꯨ ꯎꯏ꯫ ꯃꯗꯨꯗ ꯃꯍꯥꯖꯣꯟ ꯑꯗꯨꯗ ꯃꯈꯨꯠ ꯊꯤꯜꯂꯝꯃꯤ꯫ "ꯑꯁꯤꯗꯒꯤ ꯑꯉꯥꯡꯁꯤ ꯑꯣꯏꯅ ꯂꯧꯖꯔꯒꯦ, ꯌꯥꯒꯗ꯭ꯔꯥ?" "ꯌꯥꯅꯤ, ꯌꯥꯅꯤ, ꯑꯩ ꯀꯧꯖꯔꯨꯒꯦ꯫ ꯑꯉꯥꯡꯁꯤꯒ ꯋꯥꯔꯤ ꯁꯥꯟꯅꯕꯤꯌꯨ꯫ ꯅꯈꯣꯏꯅ ꯁꯨꯃꯥꯏꯅ ꯀꯅꯥ ꯂꯩꯖꯗ꯭ꯔꯕ ꯑꯉꯥꯡꯁꯤꯡꯕꯨ ꯌꯣꯛꯄꯤꯒꯦ ꯈꯜꯂꯤꯕꯁꯦ ꯈ꯭ꯋꯥꯏꯗꯒꯤ ꯂꯥꯏꯕꯛ ꯐꯕꯅꯤ꯫ ꯑꯩ ꯀꯧꯖꯔꯛꯀꯦꯀꯣ ꯑꯗꯨꯗꯤ꯫" ꯑꯁꯨꯝꯅ ꯃꯍꯥꯖꯣꯟ ꯑꯗꯨ ꯊꯧꯕꯒꯤ ꯃꯅꯥꯛꯇ ꯂꯥꯛꯏ꯫ "ꯊꯧꯕ, ꯂꯥꯎꯅꯦꯍꯦ, ꯋꯥꯔꯤ ꯁꯥꯟꯅꯁꯤꯅꯦ꯫" "ꯀꯩ ꯍꯥꯏꯒꯦ ꯑꯣꯖꯥ?" "ꯇꯨ, ꯌꯦꯡꯉꯨ, ꯑꯥꯗ ꯂꯦꯞꯂꯤꯕ ꯑꯍꯜ ꯑꯁꯤꯅ ꯅꯪꯕꯨ ꯃꯆꯥ ꯁꯛꯅ ꯌꯣꯛꯆꯔꯒꯦ ꯍꯥꯏ꯫ ꯅꯨꯡꯁꯤꯗ꯭ꯔꯥ ꯌꯦꯡꯉꯨ꯫" "ꯑꯣꯖꯥ, ꯑꯩꯕꯨ ꯋꯥꯔꯧꯕꯤꯒꯅꯨ꯫ ꯑꯩ ꯆꯠꯅꯤꯡꯗꯦ꯫ ꯃꯐꯝꯁꯤꯗ ꯑꯗꯨꯝ ꯂꯩꯔꯒꯦ꯫" "ꯍꯩ, ꯃꯗꯨ ꯌꯥꯔꯣꯏꯅꯦ ꯅꯪꯕꯣ꯫ ꯄꯨꯟꯁꯤ ꯆꯨꯞꯄ ꯃꯐꯝꯁꯤꯗ ꯂꯩꯕ ꯌꯥꯕ ꯅꯠꯇꯦ꯫ ꯅꯪꯕꯨ ꯅꯨꯡꯉꯥꯏꯕ ꯍꯥꯏꯕꯗꯣ ꯄꯥꯝꯗꯕ꯭ꯔꯣ?" "ꯑꯣꯖꯥ, ꯑꯩ ꯆꯥꯛꯁꯨ ꯌꯥꯝꯅ ꯆꯥꯖꯔꯔꯣꯏ꯫ ꯈꯖꯤꯛꯇ ꯆꯥꯖꯒꯦ꯫ ꯑꯩ ꯃꯐꯝꯁꯤꯗꯒꯤ ꯆꯠꯆꯔꯔꯣꯏꯒꯦ꯫" ꯋꯥꯁꯦ ꯍꯥꯏꯔꯒ ꯊꯧꯕꯗꯨ ꯃꯥꯒꯤ ꯀꯥꯗ ꯆꯪꯈ꯭ꯔꯦ꯫ ꯃꯍꯥꯖꯣꯟꯗꯨ ꯀꯔꯤ ꯍꯥꯏꯗꯣꯏꯅꯣ ꯈꯪꯗ꯭ꯔꯦ꯫ ꯅꯨꯄꯤꯗꯨꯗ ꯍꯥꯏꯔꯛꯏ, "ꯋꯥꯔꯧꯕꯤꯕ ꯌꯥꯗꯦꯀꯣ, ꯑꯉꯥꯡꯁꯦ ꯌꯥꯗ꯭ꯔꯦ꯫ ꯃꯥ ꯅꯠꯇꯕ ꯑꯇꯣꯞꯄ ꯑꯣꯏꯔꯕꯁꯨ ꯑꯃ ꯍꯦꯛꯇ ꯈꯟꯕꯤꯌꯨ꯫ ꯃꯥꯁꯦ ꯃꯔꯥꯏꯕꯛꯁꯨ ꯈꯔ ꯊꯤꯔꯕꯅꯤ꯫ ꯃꯥꯗꯤ ꯃꯐꯝꯁꯤꯗ ꯂꯩꯔꯒꯅ ꯍꯦꯟꯅ ꯅꯨꯡꯉꯥꯏꯖꯩ ꯍꯥꯏ꯫" "ꯑꯣꯖꯥ, ꯑꯩ ꯑꯉꯥꯡꯁꯤꯒꯤ ꯃꯇꯧꯁꯦ ꯌꯥꯝ ꯅꯨꯡꯉꯥꯏꯇꯦ꯫ ꯃꯥꯕꯨ ꯌꯥꯔꯗꯤ ꯄꯨꯖꯈꯤꯒꯦ꯫ ꯑꯣꯖꯥꯅ ꯌꯥꯅꯕ ꯑꯝꯇꯗꯤ ꯍꯥꯏꯅꯕꯤꯌꯨ꯫" "ꯏꯕꯦꯝꯃ, ꯑꯩ ꯀꯔꯤ ꯍꯥꯏꯗꯣꯏꯅꯣ ꯈꯪꯗ꯭ꯔꯦ꯫ ꯃꯁꯤꯒꯤ ꯑꯉꯥꯡꯁꯦ ꯍꯥꯏꯅꯕꯒ ꯍꯟꯗꯛꯇꯤ ꯀꯌꯥ ꯇꯥꯗ꯭ꯔꯦ꯫ ꯃꯐꯝ ꯑꯁꯤꯗ ꯑꯍꯜ ꯑꯃꯈꯛ ꯂꯩꯈꯤꯗꯦ꯫ ꯃꯥꯒ ꯌꯥꯝꯅ ꯂꯨꯅ ꯂꯣꯏꯅꯈ꯭ꯔꯕ ꯑꯍꯜꯅꯤ꯫ ꯑꯗꯨꯅ ꯃꯥ ꯍꯦꯛ ꯂꯩꯈꯤꯗꯕꯗꯒꯤ ꯃꯥꯁꯦ ꯃꯣꯃꯣꯟꯒ ꯑꯃꯠꯇ ꯅꯣꯛꯈꯤꯗ꯭ꯔꯦ꯫ ꯐꯅ ꯀꯟꯅ ꯍꯥꯏꯔꯕꯁꯨ ꯌꯥꯔꯛꯀꯗꯕ ꯃꯥꯟꯗꯦꯗꯣ ꯏꯕꯦꯝꯃ꯫ ꯌꯥꯔꯒꯗꯤ ꯑꯩ ꯑꯣꯏꯅ ꯑꯝꯇ ꯆꯪꯉꯒ ꯍꯥꯏꯖꯔꯨꯒꯦ꯫ ꯃꯥꯒꯤ ꯃꯇꯧꯁꯤꯅ ꯑꯩꯕꯨ ꯑꯃꯨꯛꯀ ꯍꯦꯟꯅ ꯅꯨꯡꯁꯤꯕ ꯍꯦꯜꯍꯜꯂꯤ꯫ ꯑꯩ ꯑꯃꯨꯛꯇ ꯆꯪꯖꯔꯨꯒꯦ꯫ ꯀꯔꯤ ꯀꯥꯏꯕꯒꯦ?" "ꯐꯔꯦ, ꯐꯔꯦ, ꯅꯪꯅ ꯍꯥꯏꯔꯕꯅꯤꯅ ꯆꯪꯂꯣ꯫ ꯑꯗꯨꯕꯨ ꯃꯥꯅ ꯌꯥꯔꯛꯀꯅꯤ ꯍꯥꯏꯕꯗꯤ ꯑꯩꯗꯤ ꯊꯥꯖꯗꯦ꯫" "ꯃꯥꯅ ꯌꯥꯕ ꯌꯥꯗꯕ ꯑꯩ ꯑꯃꯨꯛꯇꯪꯗꯤ ꯃꯥꯒ ꯎꯅꯅꯤꯡꯉꯤ꯫" ꯁꯤꯂꯥꯗꯣ ꯑꯉꯥꯡꯗꯨꯒꯤ ꯀꯥꯗ ꯆꯪꯂꯛꯏ꯫ ꯊꯧꯕ ꯃꯤ ꯆꯪꯂꯛꯑꯦ ꯍꯥꯏꯕ ꯈꯪꯉꯤ꯫ ꯃꯀꯣꯛꯇꯣ ꯅꯣꯟꯊꯔꯒ ꯂꯩ꯫ ꯁꯤꯂꯥ ꯃꯥꯒꯤ ꯃꯅꯥꯛꯇ ꯐꯝꯊꯔꯛꯏ꯫ "ꯕꯨꯡꯉꯣ, ꯅꯪꯕꯨ ꯀꯔꯤ ꯃꯤꯡ ꯀꯧꯒꯦ?" ꯊꯧꯕ ꯀꯩꯁꯨ ꯈꯨꯝꯗꯦ, ꯇꯨꯃꯤꯟ ꯂꯩ꯫ ꯁꯤꯂꯥꯅ ꯑꯃꯨꯛꯀ ꯍꯥꯏꯔꯛꯏ, "ꯏꯕꯨꯡꯉꯣ, ꯅꯪꯕꯨ ꯏꯃꯥꯁꯦ ꯌꯥꯝ ꯍꯩꯅꯗ꯭ꯔꯕꯣ? ꯅꯪꯕꯨ ꯑꯩꯒ ꯂꯩꯃꯤꯟꯅꯕꯗ ꯀꯔꯤ ꯀꯥꯏꯕꯒꯦ? ꯑꯩꯗꯤ ꯅꯪꯁꯦ ꯏꯆꯥꯅꯨꯄꯥ ꯑꯣꯏꯅ ꯌꯣꯛꯅꯤꯡꯉꯤ꯫" "ꯑꯩꯕꯨ ꯋꯥꯔꯧꯕꯤꯒꯅꯨ, ꯍꯟꯕꯤꯔꯣ꯫ ꯑꯩ ꯀꯅꯥꯒꯤ ꯃꯌꯨꯝꯗꯁꯨ ꯂꯩꯅꯤꯡꯗꯦ꯫ ꯄꯨꯟꯁꯤꯁꯦ ꯄꯤꯛꯂꯤꯉꯩꯗꯒꯤ ꯍꯧꯔꯒ ꯑꯋꯥꯕꯗ ꯈꯥꯡꯗꯨꯅ ꯂꯥꯛꯄꯅꯤ꯫ ꯑꯩ ꯑꯃꯨꯛ ꯃꯐꯝ ꯑꯗꯨꯗ ꯍꯟꯖꯤꯟꯕ ꯄꯥꯝꯗ꯭ꯔꯦ꯫ ꯅꯈꯣꯏꯅ ꯑꯩꯕꯨ ꯄꯨꯗꯨꯅ ꯍꯟꯗꯛꯅ ꯀꯔꯝꯕ ꯆꯩꯊꯦꯡ ꯑꯃꯨꯛ ꯄꯤꯕꯤꯒꯦ ꯈꯜꯂꯤꯕꯅꯣ? ꯑꯩ ꯇꯥꯏꯕꯪ ꯃꯤꯑꯣꯏꯕ ꯑꯣꯏꯔꯕꯁꯨ ꯀꯅꯥꯕꯨꯁꯨ ꯊꯥꯖꯕ ꯄꯥꯝꯗ꯭ꯔꯦ꯫" "ꯏꯕꯨꯡꯉꯣ, ꯃꯤ ꯈꯨꯗꯤꯡꯃꯛ ꯄꯨꯛꯆꯦꯜ ꯃꯥꯟꯅꯗꯦ꯫ ꯅꯪꯅ ꯃꯈꯣꯏꯒ ꯄꯨꯛꯆꯦꯜ ꯃꯥꯟꯅꯗ꯭ꯔꯤꯕ ꯑꯗꯨꯒꯨꯝꯅ ꯏꯃꯥꯁꯨ ꯐꯠꯇꯕ ꯃꯈꯣꯏꯒ ꯈꯛ ꯃꯥꯟꯅꯗꯦ꯫ ꯅꯪ ꯑꯩꯕꯨ ꯊꯥꯖꯧ꯫ ꯑꯩꯅ ꯅꯪꯕꯨ ꯏꯆꯥ ꯁꯛꯅ ꯌꯣꯛꯄ ꯄꯥꯝꯃꯤ꯫" "ꯑꯩꯕꯨ ꯀꯔꯤꯒꯤ ꯅꯈꯣꯏꯅ ꯀꯔꯤ ꯃꯔꯤ ꯊꯣꯛꯅꯗꯨꯅ? ꯑꯩꯗꯤ ꯃꯃꯥ ꯃꯄꯥ ꯃꯁꯛ ꯈꯪꯗꯕ ꯃꯆꯥꯅꯤ꯫ ꯄꯨꯟꯁꯤꯁꯦ ꯑꯃꯨꯛ ꯍꯟꯅ ꯅꯨꯡꯉꯥꯏꯕ ꯊꯤꯔꯔꯣꯏ꯫ ꯑꯁꯨꯝꯅ ꯋꯥꯗꯨꯅ ꯂꯦꯟꯈ꯭ꯔꯁꯅꯨ꯫ ꯀꯅꯥꯅꯁꯨ ꯑꯩꯒꯤ ꯅꯥꯛꯇ ꯂꯥꯛꯄꯤꯒꯅꯨ꯫" "ꯅꯪꯒꯤ ꯍꯧꯈꯤꯕ ꯋꯥꯔꯤ ꯃꯌꯥꯝ ꯑꯗꯨꯅ ꯅꯪꯅ ꯆꯤꯡꯅꯔꯤꯕ, ꯈꯣꯏꯁꯥꯎꯅꯔꯤꯕꯗꯣ ꯑꯩ ꯂꯣꯏꯅ ꯈꯪꯏ꯫ ꯑꯗꯨꯕꯨ ꯃꯗꯨ ꯄꯨꯝꯅꯃꯛꯇꯣ ꯉꯥꯏꯍꯥꯛꯀꯤꯅꯤ ꯈꯟꯗꯣꯛꯎ꯫ ꯃꯤꯑꯣꯏꯕ ꯈꯨꯗꯤꯡꯃꯛ ꯃꯤ ꯑꯃ ꯑꯣꯏꯅꯅꯕ ꯍꯣꯠꯅꯕꯗ ꯑꯋꯥꯕ ꯆꯥꯝꯃ ꯆꯥꯝꯃ ꯍꯦꯟꯅ ꯈꯥꯡꯗꯨꯅ ꯂꯥꯛꯅꯔꯤꯕ ꯉꯥꯛꯇꯅꯤ꯫ ꯋꯥꯗꯅ ꯅꯨꯡꯉꯥꯏꯕꯕꯨ ꯂꯩꯒꯗ꯭ꯔꯣ? ꯂꯩꯔꯝꯃꯤ ꯑꯩꯒꯤꯁꯨ ꯃꯇꯝ ꯑꯃꯗ꯫ ꯅꯨꯡꯁꯤꯔꯕ ꯏꯆꯥꯅꯨꯄꯥ ꯑꯃ꯫ ꯑꯗꯨꯕꯨ ꯂꯥꯏꯕꯛ ꯊꯤꯕꯗꯒꯤ ꯃꯍꯥꯛ ꯂꯩꯈꯤꯗ꯭ꯔꯦ꯫ ꯉꯁꯤ ꯐꯥꯎꯕ ꯏꯆꯥꯒꯤ ꯃꯩꯔꯤꯅ ꯑꯩꯁꯦ ꯉꯥꯎꯗꯨꯅ ꯌꯣꯝꯗꯨꯅ ꯂꯩꯔꯤꯕꯅꯤ꯫ ꯅꯪꯕꯨ ꯏꯍꯥꯟ ꯍꯥꯟꯅ ꯎꯈꯤꯕ ꯃꯤꯀꯨꯞꯇꯨꯗ ꯑꯩꯅ ꯅꯪꯕꯨ ꯏꯆꯥ ꯁꯛꯅ ꯌꯣꯛꯂꯒꯦ ꯍꯥꯏꯅ ꯈꯟꯈꯤ꯫ ꯃꯔꯝꯗꯤ ꯑꯩꯕꯨ ꯀꯔꯤꯒꯤ ꯅꯆꯥ ꯁꯛꯅ ꯌꯣꯛꯅꯤꯡꯂꯤꯕꯅꯣ? ꯑꯩꯒꯤ ꯏꯆꯥꯅꯨꯄꯥꯗꯣ ꯃꯃꯤꯠ ꯑꯅꯤꯃꯛ ꯇꯥꯡꯏ, ꯑꯃꯠꯇ ꯎꯗꯦ꯫ ꯈꯪ ꯍꯩꯕ ꯀꯌꯥ ꯑꯃ ꯇꯥꯟꯅꯔꯨꯔꯦ, ꯑꯗꯨꯕꯨ ꯐꯕ ꯀꯧꯕ ꯂꯩꯈꯤꯗꯦ꯫ ꯃꯇꯝ ꯄꯨꯝꯕꯗ ꯃꯍꯥꯛꯇꯤ ꯁꯨꯃꯥꯡꯒꯤ ꯃꯇꯣꯜ ꯑꯃꯗ ꯐꯝꯗꯨꯅ ꯅꯥꯄꯤ ꯐꯣꯏꯗꯨꯅ ꯑꯗꯨꯝ ꯅꯨꯡꯉꯥꯏꯇꯅ ꯀꯞꯇꯨꯅ ꯂꯩ꯫ ꯉꯁꯤꯗꯤ ꯅꯪꯒꯤ ꯅꯑꯣꯡ ꯅꯇꯧ ꯑꯁꯤꯅ ꯏꯆꯥꯕꯨ ꯌꯥꯝꯅ ꯅꯤꯡꯁꯤꯡꯍꯜꯂꯤ꯫ ꯑꯩꯕꯨ ꯋꯥꯔꯧꯕꯤꯒꯅꯨ꯫ ꯑꯩ ꯅꯪꯒꯤ ꯋꯥꯔꯤꯗꯣ ꯇꯥꯕ ꯌꯥꯝ ꯅꯨꯡꯉꯥꯏꯇꯦ꯫ ꯑꯗꯨꯕꯨ ꯑꯩ ꯅꯍꯥꯛꯀꯤ ꯅꯇꯨꯡ ꯏꯟꯕꯗꯤ ꯉꯝꯖꯔꯣꯏ꯫ ꯁꯤꯂꯥ ꯅꯨꯄꯥ ꯃꯆꯥ ꯑꯗꯨꯒꯤ ꯃꯈꯨꯠ ꯑꯗꯨꯗ ꯄꯥꯏꯁꯤꯜꯂꯛꯂꯝꯃꯤ꯫ ꯏꯕꯨꯡꯉꯣ, ꯅꯪ ꯏꯃꯥꯅ ꯍꯥꯏꯔꯤꯕꯁꯤ ꯑꯃꯨꯛꯇ ꯌꯥꯕꯤꯌꯨ꯫ ꯅꯪꯕꯨ ꯏꯆꯥ ꯁꯛꯅ ꯑꯩꯅ ꯌꯣꯛꯆꯒꯅꯤ, ꯂꯨꯅ ꯇꯧꯒꯅꯤ꯫ ꯅꯪꯒꯤ ꯀꯥꯏꯔꯕ ꯊꯃꯣꯏꯗꯣ ꯏꯃꯥꯅ ꯃꯦꯟꯁꯤꯟꯒꯅꯤ, ꯅꯪꯕꯨ ꯅꯨꯡꯉꯥꯏꯍꯟꯒꯅꯤ꯫ ꯑꯩꯕꯨ ꯊꯥꯖꯧ, ꯃꯤꯑꯣꯏꯕ ꯍꯥꯏꯕꯁꯦ ꯅꯣꯡꯃ ꯅꯠꯇ꯭ꯔꯒ ꯅꯣꯡꯃꯗꯤ ꯐꯅ ꯌꯥꯝꯅ ꯋꯥꯔꯕꯁꯨ ꯅꯨꯡꯉꯥꯏꯕ ꯍꯥꯏꯕꯁꯦ ꯂꯥꯛꯄ ꯃꯍꯧꯁꯥꯅꯤ꯫ ꯊꯧꯕꯗꯣ ꯈꯨꯝꯐꯝ ꯈꯪꯗ꯭ꯔꯦ, ꯃꯍꯥꯛ ꯃꯄꯤ ꯂꯦꯞꯇꯅ ꯇꯥꯔꯛꯂꯝꯃꯤ꯫ ꯑꯄꯣꯛꯄ ꯑꯄꯣꯛꯄꯤ ꯐꯥꯎꯕ ꯃꯁꯛ ꯈꯪꯖꯍꯧꯗ꯭ꯔꯕ ꯑꯩꯁꯦ ꯉꯁꯤꯗꯤ ꯀꯅꯥꯅꯣ ꯈꯪꯗꯕ ꯂꯝꯂꯥꯟꯕꯤ ꯑꯃꯅ ꯑꯩꯒꯤ ꯏꯃꯥ ꯁꯥꯕꯤꯔꯔꯦ꯫ ꯄꯨꯟꯁꯤꯁꯤꯗ ꯏꯃꯥ ꯏꯄꯥꯒꯤ ꯃꯤꯅꯨꯡꯁꯤ ꯀꯔꯤꯅꯣ ꯍꯥꯏꯕ ꯑꯩ ꯈꯪꯖꯔꯛꯇꯦ꯫ ꯑꯩꯅ ꯈꯪꯖꯔꯛꯄ ꯍꯥꯏꯕꯕꯨ ꯆꯩꯐꯝ ꯃꯃꯤꯁꯤ ꯈꯛꯇꯅꯤ꯫ ꯑꯗꯨꯕꯨ ꯉꯁꯤꯗꯤ ꯌꯥꯝ ꯊꯥꯖꯗꯅ ꯑꯩꯒꯤ ꯏꯃꯥ ꯑꯃ ꯃꯄꯨ ꯃꯍꯥꯛꯅ ꯊꯥꯕꯤꯔꯛꯂꯤ꯫ ꯑꯗꯨꯕꯨ ꯊꯃꯣꯏꯁꯤꯅꯗꯤ ꯆꯤꯡꯅꯕꯒ ꯂꯣꯏꯅꯅ ꯋꯥꯍꯪ ꯀꯌꯥ ꯑꯃꯅ ꯌꯣꯝꯗꯨꯅ ꯂꯩꯔꯤ꯫ ꯏꯃꯥꯕꯨ ꯊꯥꯖꯧ, ꯅꯪꯕꯨ ꯑꯃꯨꯛ ꯍꯟꯅ ꯑꯋꯥꯕ ꯃꯩꯁꯥ ꯂꯥꯡꯍꯜꯂꯔꯣꯏ꯫ ꯅꯪꯕꯨ ꯅꯨꯡꯉꯥꯏꯅ ꯊꯝꯒꯅꯤꯌꯦ꯫ ꯂꯥꯛꯑꯣ, ꯍꯧꯖꯤꯛꯃꯛ ꯆꯠꯂꯁꯤ꯫ ꯉꯁꯤꯗꯒꯤꯅꯦ ꯑꯩꯉꯣꯟꯗ ꯏꯃꯥ ꯀꯧ꯫ ꯏꯃꯥ꯫ ꯁꯤꯂꯥ ꯍꯔꯥꯎꯅ ꯊꯧꯕꯕꯨ ꯃꯊꯥꯅꯨꯡꯗ ꯀꯣꯟꯁꯤꯟꯕꯤꯔꯝꯃꯤ꯫ ꯏꯃꯥꯒꯤ ꯏꯕꯨꯡꯉꯣ, ꯏꯃꯥꯅ ꯅꯪꯕꯨ ꯉꯁꯤꯗꯒꯤ ꯑꯅꯧꯕ ꯑꯁꯥ ꯑꯃ ꯄꯤꯔꯒꯅꯤ꯫ ꯅꯪꯕꯨ ꯑꯃꯨꯛ ꯍꯟꯅ ꯋꯥꯍꯜꯂꯔꯣꯏ꯫ ꯅꯪꯕꯨ ꯑꯐꯕ ꯃꯤ ꯑꯣꯏꯅꯅꯕ ꯑꯩꯅ ꯁꯦꯝꯒꯅꯤ꯫ ꯂꯥꯛꯑꯣ, ꯆꯠꯂꯁꯤ꯫ ꯉꯁꯤꯗꯒꯤ ꯏꯃꯥꯒꯤ ꯌꯨꯝꯗ ꯅꯨꯡꯉꯥꯏꯅ ꯂꯩꯔꯨꯔꯁꯤ꯫ ꯅꯪꯁꯦ ꯏꯃꯥꯒꯤ ꯃꯅꯤꯅꯤ꯫ ꯑꯗꯨꯁꯨ ꯃꯃꯜ ꯌꯥꯝꯅ ꯇꯥꯡꯕ ꯃꯅꯤꯅꯤ꯫ ꯑꯁꯨꯛ ꯅꯨꯡꯁꯤꯕ ꯏꯆꯥꯗꯤ ꯑꯃꯨꯛ ꯍꯟꯅ ꯐꯪꯂꯔꯣꯏ꯫ ꯊꯧꯕꯁꯨ ꯐꯤꯔꯣꯜ ꯌꯣꯝꯁꯤꯜꯂꯤ, ꯑꯗꯨꯒ ꯁꯤꯂꯥꯒ ꯊꯣꯛꯂꯛꯏ꯫ ꯃꯍꯥꯖꯣꯟ ꯑꯗꯨꯁꯨ ꯉꯛꯏ꯫ ꯑꯃꯔꯣꯝꯗꯗꯤ ꯁꯤꯂꯥꯕꯨ ꯌꯥꯝ ꯊꯥꯒꯠꯂꯤ꯫ ꯃꯃꯥ ꯑꯃ ꯑꯣꯏꯕꯗ ꯃꯇꯤꯛ ꯆꯥꯕ ꯅꯨꯄꯤꯅꯤ ꯍꯥꯏꯅ ꯈꯜꯂꯝꯃꯤ꯫ ꯁꯤꯂꯥꯒꯤ ꯃꯄꯨꯔꯣꯏꯕ ꯆꯟꯗ꯭ꯔꯁꯨ ꯑꯉꯥꯡ ꯑꯗꯨ ꯄꯨꯔꯛꯄꯗ ꯍꯔꯥꯎꯖꯩ, ꯑꯗꯨꯒ ꯅꯣꯟꯊꯔꯛꯂꯒ ꯑꯉꯥꯡ ꯃꯈꯨꯠ ꯑꯗꯨꯗ ꯅꯨꯡꯁꯤꯅ ꯅꯥꯟꯕꯤꯗꯨꯅ ꯑꯉꯥꯡ ꯑꯗꯨꯒꯤ ꯃꯃꯥꯏꯗ ꯄꯥꯏꯔꯛꯏ꯫ ꯑꯗꯨꯒ ꯅꯨꯡꯁꯤꯅ ꯃꯆꯥꯒꯤ ꯈꯖꯥꯏꯗ ꯆꯨꯞꯄꯤꯔꯝꯃꯤ꯫ ꯊꯧꯕꯨꯁꯨ ꯉꯁꯤꯗꯤ ꯃꯃꯥ ꯃꯄꯥꯒꯤ ꯃꯤꯅꯨꯡꯁꯤ ꯍꯥꯏꯕꯗꯨ ꯈꯪꯂꯦ꯫ ꯃꯍꯥꯖꯣꯟ ꯑꯗꯨꯗ ꯃꯍꯥꯛ ꯃꯀꯣꯛ ꯅꯣꯜꯂꯝꯃꯤ, ꯑꯗꯨꯒ ꯃꯥꯁꯨ ꯃꯈꯣꯏ ꯑꯅꯤꯒꯤ ꯃꯇꯨꯡ ꯏꯟꯗꯨꯅ ꯆꯠꯈ꯭ꯔꯦ꯫ ꯆꯟꯗ꯭ꯔ ꯑꯃꯗꯤ ꯁꯤꯂꯥꯅ ꯊꯧꯕꯕꯨ ꯌꯥꯝꯅ ꯂꯨꯅ ꯅꯨꯡꯁꯤꯅ ꯌꯣꯛꯄꯤꯔꯝꯃꯤ, ꯅꯣꯡꯃꯇ ꯆꯩꯔꯝꯗꯦ꯫ ꯊꯧꯕ ꯍꯧꯖꯤꯛꯇꯤ ꯋꯥꯈꯜ ꯀꯌꯥꯗ ꯁꯥꯟꯇꯤ ꯂꯩꯅ ꯍꯤꯡꯂꯕ, ꯑꯋꯥꯕ ꯃꯁꯛ ꯈꯪꯈꯤꯗ꯭ꯔꯦ, ꯃꯍꯥꯛ ꯀꯥꯎꯈ꯭ꯔꯦ꯫ ꯑꯃꯗꯤ ꯃꯥꯒꯤ ꯑꯁꯦꯡꯕ ꯃꯄꯥ ꯃꯃꯥ ꯇꯣꯝꯕ ꯑꯃꯗꯤ ꯇꯣꯝꯕꯤꯁꯨ ꯂꯥꯏꯔꯝꯂꯦꯟꯗꯒꯤ ꯃꯆꯥꯒꯤ ꯀꯨꯝꯍꯩ ꯑꯗꯨ ꯎꯕꯗ ꯃꯄꯤ ꯏꯔꯥ ꯆꯦꯜꯂꯝꯃꯤ, ꯅꯣꯛꯁꯨ ꯅꯣꯛꯏ꯫ ꯃꯆꯥꯒꯤ ꯍꯔꯥꯎꯕꯒꯤ ꯃꯇꯧ ꯑꯗꯨ ꯎꯖꯕꯗ ꯃꯈꯣꯏ ꯑꯅꯤꯁꯨ ꯅꯨꯡꯉꯥꯏꯅ ꯄꯣꯊꯥꯗꯨꯅ ꯂꯩꯈ꯭ꯔꯦ꯫